ꯃꯌꯥꯝꯕꯨ ꯑꯍꯥꯟꯕꯃꯛꯇꯗ ꯋꯥꯔꯤ ꯅꯆꯨꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯍꯟꯅ ꯄꯨꯗꯨꯅ ꯂꯥꯛꯆꯔꯤ ꯑꯩꯈꯣꯏꯅ ꯊꯥꯖꯔꯛꯄ ꯋꯥꯔꯤꯗ ꯅꯅꯥꯎ ꯃꯤꯠꯂꯪ ꯋꯥꯔꯤꯒꯤ 11ꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯕꯤꯔꯁꯤ꯫ ꯇꯥꯕꯤꯔꯁꯤ ꯅꯅꯥꯎ ꯃꯤꯠꯂꯪꯒꯤ 11ꯁꯨꯕ ꯇꯥꯡꯀꯛ꯫ ꯃꯇꯧ ꯑꯁꯨꯝꯅ ꯅꯟꯗꯣ ꯃꯥꯡꯈꯤꯕꯒꯤ ꯃꯇꯥꯡꯗ ꯃꯈꯣꯏ ꯃꯤꯇꯤꯡ ꯇꯧꯈꯤ, ꯋꯥ ꯌꯥꯝꯅ ꯈꯟꯅꯈꯤ꯫ ꯃꯈꯣꯏꯅ ꯋꯥ ꯈꯟꯅꯔꯤꯉꯩ, ꯋꯥ ꯉꯥꯡꯗꯨꯅ ꯂꯩꯔꯤꯉꯩ ꯃꯇꯝ ꯑꯁꯤꯗ ꯅꯅꯥꯎ ꯁꯨꯃꯤꯂꯥꯕꯨ ꯅꯨꯄꯤ ꯑꯃꯒꯤ ꯁꯛꯇꯝ ꯁꯥꯗꯨꯅ ꯃꯥꯕꯨ ꯀꯧꯊꯣꯛꯈꯤ, ꯃꯥꯕꯨ ꯄꯨꯊꯣꯛꯈꯤ꯫ ꯅꯅꯥꯎ ꯁꯨꯃꯤꯂꯥꯁꯨ ꯀꯧꯔꯤꯕ ꯅꯨꯄꯤꯗꯨꯒꯤ ꯃꯅꯥꯛ ꯇꯝꯅ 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 ꯆꯪꯈꯤ꯫ ꯃꯇꯝ ꯑꯗꯨꯗ ꯅꯨꯄꯤꯗꯨꯅ ꯍꯥꯏ, "ꯅꯈꯣꯏꯒꯤ ꯄꯥꯕꯨꯡ ꯂꯩꯐꯝ ꯈꯪꯏ꯫ ꯅꯈꯣꯏꯒꯤ ꯄꯥꯕꯨꯡ ꯂꯩꯐꯝꯗꯣ ꯑꯩ ꯇꯥꯛꯀꯦ ꯂꯥꯎ" ꯍꯥꯏꯗꯨꯅ ꯃꯥꯕꯨ ꯃꯣꯏꯊꯦꯝ ꯇꯧꯗꯨꯅ ꯑꯗꯨꯃꯛ ꯄꯨꯔꯒ ꯆꯠꯈꯤ꯫ ꯅꯅꯥꯎ ꯁꯨꯃꯤꯂꯥꯁꯨ ꯃꯄꯥꯕꯨꯡ ꯅꯟꯗꯣꯒꯤ ꯂꯩꯐꯝ ꯑꯗꯨ ꯈꯪꯉꯦ ꯍꯥꯏꯕꯗꯒꯤ ꯃꯥꯁꯨ ꯌꯥꯝꯅ ꯍꯔꯥꯎꯅ ꯑꯗꯨꯃꯛ ꯃꯇꯨꯡ ꯏꯜꯂꯒ ꯆꯠꯈꯤꯕꯅꯤ꯫ ꯃꯥꯕꯨ ꯄꯨꯊꯣꯛꯈꯤꯕ ꯑꯁꯨꯝꯅ ꯆꯠꯈꯤꯕ ꯃꯇꯝ ꯑꯁꯦ ꯀꯅꯥꯒꯨꯝꯕ ꯑꯃꯠꯇꯅꯁꯨ ꯎꯍꯧꯗ꯭ꯔꯦ, ꯀꯅꯥꯒꯨꯝꯕ ꯑꯃꯠꯇꯅꯁꯨ ꯈꯪꯍꯧꯗꯕꯅꯤ꯫ ꯃꯈꯣꯏꯅ ꯆꯠꯈꯤꯕ ꯂꯝꯕꯤ ꯑꯁꯦ ꯐꯅ ꯌꯥꯝꯅ ꯁꯥꯡꯂꯕꯅꯤ꯫ ꯁꯣꯝꯗꯅ ꯃꯤꯇꯤꯡ ꯃꯐꯝ ꯑꯁꯤꯗ ꯅꯟꯗꯣꯒꯤ ꯃꯃꯥꯅ ꯄꯦꯟꯖꯗꯕꯗꯒꯤ ꯃꯥꯅ ꯀꯞꯇꯨꯅ ꯋꯥ ꯌꯥꯝꯅ ꯍꯥꯏꯔꯤ꯫ ꯃꯤꯂꯪꯁꯨ ꯅꯟꯗꯣꯒꯤ ꯃꯃꯥꯒꯤ ꯃꯅꯥꯛ ꯑꯁꯤꯗ ꯃꯍꯥꯛꯁꯨ ꯂꯩꯔꯤꯕꯅꯤ꯫ ꯑꯗꯨꯕꯨ ꯉꯥꯏꯍꯥꯛꯇꯪꯒꯤ ꯃꯅꯨꯡ ꯑꯁꯤꯗꯅꯤ꯫ ꯃꯤꯂꯪꯅꯁꯨ ꯅꯅꯥꯎ ꯁꯨꯃꯤꯂꯥꯒꯤ ꯃꯅꯥꯛꯇ ꯃꯥꯅ ꯂꯥꯛꯄ ꯃꯇꯝ ꯑꯁꯤꯗ ꯅꯅꯥꯎ ꯁꯨꯃꯤꯂꯥꯗꯣ ꯂꯩꯔꯝꯗ꯭ꯔꯦ꯫ ꯂꯩꯔꯝꯗꯕꯗꯒꯤ ꯃꯤꯂꯪꯅ ꯍꯥꯟꯅ ꯀꯣꯏꯊꯤ ꯊꯤꯕ ꯍꯧꯔꯛꯏ꯫ ꯅꯟꯗꯣꯒꯤ ꯃꯃꯥꯁꯨ ꯋꯥ ꯉꯥꯡꯕ ꯂꯣꯏꯔꯕ ꯇꯨꯡꯗ ꯑꯉꯥꯡ ꯑꯗꯨꯒꯤ ꯃꯅꯥꯛꯇ ꯆꯪꯂꯛꯄꯅꯤ꯫ ꯑꯗꯨꯕꯨ ꯑꯉꯥꯡ ꯑꯗꯨ ꯂꯩꯔꯝꯗ꯭ꯔꯦ꯫ ꯑꯉꯥꯡ ꯑꯗꯨ ꯂꯩꯔꯝꯗꯕꯗꯒꯤ ꯀꯗꯣꯝꯗ ꯂꯩꯈꯤꯕꯅꯣ ꯍꯥꯏꯗꯨꯅ ꯃꯌꯥꯝ ꯃꯔꯛ ꯑꯁꯤꯗ ꯉꯥꯏꯍꯥꯛꯇꯪ ꯃꯥꯁꯨ ꯀꯣꯏꯊꯤ ꯊꯤꯔꯤ꯫ ꯑꯗꯨꯕꯨ ꯊꯤꯕ ꯌꯥꯕ ꯊꯤꯕ ꯃꯇꯝ ꯑꯁꯤꯗ ꯐꯪꯂꯛꯇ꯭ꯔꯦ꯫ ꯐꯪꯂꯛꯇꯕꯗꯒꯤ ꯀꯣꯛꯆꯥꯎꯕꯤ ꯀꯥꯔꯛꯂꯦ꯫ "ꯑꯦ, ꯀꯗꯣꯝ ꯆꯠꯈꯤꯕꯅꯣꯅꯦ? ꯀꯗꯣꯝꯗ ꯂꯩꯈꯤꯕꯅꯣꯅꯦ? ꯌꯨꯝꯗ ꯆꯠꯈ꯭ꯔꯕ ꯖꯥꯠꯂꯅꯦ?" ꯋꯥꯈꯜ ꯑꯁꯦ ꯆꯔꯥꯡꯅꯕ ꯌꯥꯝꯅ ꯍꯦꯟꯗꯨꯅ ꯃꯍꯥꯛꯅ ꯑꯉꯥꯡ ꯑꯗꯨꯕꯨ ꯀꯣꯏꯊꯤ ꯊꯤꯔꯤ꯫ ꯅꯅꯥꯎ ꯃꯤꯠꯂꯪꯗꯤ ꯃꯥꯏꯀꯩ ꯑꯀꯣꯏꯕꯁꯤꯗ ꯀꯣꯏꯆꯠ ꯆꯠꯇꯨꯅ ꯀꯣꯏꯌꯦꯡ ꯌꯦꯡꯂꯕꯅꯤ꯫ ꯃꯤ ꯃꯔꯛ ꯑꯁꯤꯗ ꯐꯥꯎ ꯐꯥꯎꯗꯨꯅ ꯅꯅꯥꯎ ꯁꯨꯃꯤꯂꯥ ꯑꯗꯣ ꯀꯗꯥꯏꯗ ꯂꯩꯕꯅꯣ ꯍꯥꯏꯗꯨꯅ ꯀꯣꯏꯊꯤ ꯊꯤꯔꯤꯕꯅꯤ꯫ ꯑꯗꯨꯕꯨ ꯊꯤꯕꯗ ꯐꯪꯕ ꯀꯧꯕꯗꯤ ꯂꯩꯇ꯭ꯔꯦ꯫ ꯅꯅꯥꯎ ꯁꯨꯃꯤꯂꯥꯅ ꯑꯃꯨꯛ ꯀꯔꯤ ꯀꯝꯗꯧꯔꯤ ꯍꯥꯏꯕ ꯃꯇꯝ ꯑꯁꯤꯗ ꯃꯈꯣꯏꯒꯤ ꯈꯨꯜ ꯑꯗꯨꯒꯤ ꯂꯧꯕꯨꯛ ꯇꯥꯕ ꯂꯝꯕꯤ ꯑꯗꯣꯝꯗꯅꯤ ꯉꯁꯥꯏꯒꯤ ꯁꯛꯇꯝ ꯑꯃꯅ ꯃꯥꯕꯨ ꯄꯨꯗꯨꯅ ꯃꯥꯕꯨ ꯆꯦꯜꯂꯒ ꯆꯠꯂꯤꯕꯁꯦ꯫ ꯅꯅꯥꯎ ꯁꯨꯃꯤꯂꯥ ꯄꯤꯛꯂꯤꯕ ꯑꯉꯥꯡ ꯑꯗꯨꯅ ꯈꯪꯗꯕꯗꯒꯤ, "ꯀꯗꯥꯏꯗꯅꯣ? ꯑꯩꯈꯣꯏ ꯄꯥꯕꯨꯡ ꯂꯩꯔꯤꯕꯨ ꯀꯗꯥꯏꯗꯅꯣ? ꯑꯩ ꯌꯥꯝꯅ ꯎꯅꯤꯡꯉꯤ, ꯄꯥꯕꯨꯡꯗꯨ ꯌꯥꯝꯅ ꯎꯅꯤꯡꯉꯤ" ꯍꯥꯏꯗꯨꯅ ꯃꯥꯅ ꯇꯠꯇꯅ ꯁꯣꯜꯂꯤ꯫ "ꯂꯥꯎꯅꯦ, ꯂꯩ, ꯂꯩ꯫ ꯑꯩ ꯅꯪꯒꯤ ꯄꯥꯕꯨꯡꯗꯣ ꯂꯩꯐꯝ ꯇꯥꯛꯀꯦ ꯂꯥꯎ꯫ ꯂꯥꯎꯅꯦ, ꯂꯥꯎꯅꯦ" ꯍꯥꯏꯗꯨꯅ ꯂꯧꯕꯨꯛ ꯑꯗꯣꯝꯗ ꯑꯗꯨꯃꯛ ꯄꯨꯔꯒ ꯆꯠꯂꯤ꯫ ꯃꯈꯣꯏꯅ ꯆꯠꯂꯤꯕꯁꯦ ꯌꯨꯝꯖꯥꯒ ꯇꯥꯏꯅꯕ ꯂꯧꯕꯨꯛ ꯑꯗꯨꯗꯒꯤ ꯐꯅꯌꯥꯝꯅ ꯂꯥꯞꯊꯣꯛꯈ꯭ꯔꯕꯅꯤ, ꯂꯧꯕꯨꯛ ꯃꯌꯥꯏ ꯌꯧꯒꯦ ꯇꯧꯔꯕꯅꯤ꯫ ꯅꯅꯥꯎ ꯁꯨꯃꯤꯂꯥꯁꯨ ꯆꯣꯛꯊꯕ ꯀꯧꯕ ꯂꯩꯇꯦ, ꯃꯇꯝ ꯑꯁꯦ ꯃꯝꯁꯤꯜꯂꯛꯀꯗꯧꯔꯦ꯫ ꯄꯨꯔꯤꯕ ꯅꯨꯄꯤ ꯑꯗꯨꯒꯤ ꯃꯅꯥꯛꯇꯨꯗ ꯑꯗꯨꯝ ꯇꯨꯡ ꯏꯟꯗꯨꯅ ꯆꯠꯂꯤ꯫ ꯃꯍꯥꯛꯁꯨ ꯍꯔꯥꯎꯅ ꯄꯥꯕꯨꯡ ꯎꯅꯔꯅꯤ, ꯄꯥꯕꯨꯡꯒ ꯊꯦꯡꯅꯔꯅꯤ ꯍꯥꯏꯗꯨꯅ ꯋꯥꯈꯜ ꯌꯥꯝꯅ ꯅꯨꯡꯉꯥꯏꯖꯕꯅꯤ꯫ ꯑꯗꯨꯕꯨ ꯉꯥꯏꯍꯥꯛꯇꯪꯒꯤ ꯃꯇꯨꯡ ꯑꯁꯤꯗꯗꯤ ꯀꯔꯤ ꯇꯧꯔꯤ ꯍꯥꯏꯕ ꯃꯇꯝ ꯑꯁꯤꯗ ꯂꯧꯕꯨꯛꯇ ꯊꯕꯛ ꯁꯨꯔꯒ ꯂꯩꯔꯝꯕ ꯅꯨꯄꯥ ꯑꯃꯈꯛ ꯃꯌꯨꯝꯗ ꯍꯜꯂꯛꯄꯅꯤ꯫ ꯑꯁꯨꯝꯅ ꯅꯅꯥꯎ ꯁꯨꯃꯤꯂꯥꯅ ꯃꯇꯣꯝꯇ ꯂꯥꯛꯄꯁꯦ ꯃꯥꯅ ꯎꯔꯝꯃꯤ꯫ ꯂꯥꯛꯂꯤꯕ ꯅꯨꯄꯥ ꯑꯗꯨꯒꯤ ꯂꯝꯕꯤꯒ ꯅꯅꯥꯎ ꯁꯨꯃꯤꯂꯥꯅ ꯆꯠꯂꯤꯕ ꯂꯝꯕꯤꯗꯨꯒꯗꯤ ꯈꯔ ꯂꯥꯞꯅꯩ꯫ ꯑꯗꯨꯕꯨ ꯅꯨꯄꯥ ꯑꯗꯨꯅ ꯑꯀꯣꯏꯕꯗ ꯀꯨꯌꯦꯡ ꯌꯦꯡꯉꯤ꯫ "ꯑꯦ, ꯀꯗꯥꯏꯗꯅꯣ ꯑꯉꯥꯡ ꯑꯃ ꯃꯇꯣꯝꯇ ꯂꯥꯛꯏꯁꯤꯅ? ꯀꯅꯥ ꯂꯩꯕꯖꯥꯠꯅꯣꯅꯦ? ꯍꯧꯖꯤꯛꯄꯨ ꯂꯧꯕꯨꯛꯇ ꯑꯇꯣꯞꯄ ꯀꯅꯥ ꯀꯅꯥ ꯊꯕꯛ ꯁꯨꯔꯤꯕꯅꯣꯅꯦ? ꯀꯔꯤꯒꯤꯅꯣ ꯃꯇꯣꯝꯇ ꯂꯥꯛꯏꯁꯤꯕꯣ?" ꯉꯥꯏꯍꯥꯛꯇꯪ ꯂꯦꯞꯇꯨꯅ ꯅꯨꯄꯥꯁꯤꯅ ꯑꯉꯥꯡ ꯑꯗꯨꯅ ꯂꯥꯛꯂꯤꯕꯁꯦ ꯀꯅꯥꯒꯤ ꯃꯇꯨꯡ ꯏꯜꯂꯛꯂꯤꯕꯅꯣ, ꯀꯅꯥꯒꯤ ꯃꯅꯥꯛꯇ ꯆꯠꯂꯤꯕꯅꯣ ꯍꯥꯏꯗꯨꯅ ꯃꯥꯅ ꯌꯦꯡꯕꯅꯤ꯫ ꯑꯗꯨꯕꯨ ꯍꯥꯡꯂꯕ ꯂꯧꯕꯨꯛ ꯂꯝꯍꯥꯡ ꯑꯁꯤꯗ ꯀꯅꯥꯒꯨꯝꯕ ꯑꯃꯠꯇꯁꯨ ꯂꯩꯕ, ꯊꯕꯛ ꯁꯨꯕꯁꯨ ꯎꯗ꯭ꯔꯦ꯫ ꯎꯗꯕꯗꯒꯤ ꯅꯨꯄꯤ ꯃꯆꯥ ꯑꯗꯨꯒꯤ ꯃꯅꯥꯛ ꯇꯝꯅ ꯍꯧꯖꯤꯛꯀꯤ ꯅꯨꯄꯥꯁꯦ ꯌꯥꯝꯅ ꯊꯨꯅ ꯄ꯭ꯔꯞ ꯄ꯭ꯔꯞ ꯆꯪꯉꯤ꯫ ꯍꯧꯖꯤꯛꯀꯤ ꯅꯨꯄꯥꯁꯤ ꯂꯥꯛꯄꯁꯦ ꯍꯧꯖꯤꯛꯀꯤ ꯁꯛꯇꯝ ꯑꯁꯤꯅꯗꯤ ꯎꯔꯤꯕꯅꯤ꯫ ꯃꯁꯤꯗꯒꯤ ꯅꯅꯥꯎ ꯁꯨꯃꯤꯂꯥꯕꯨ ꯈꯣꯡꯊꯥꯡ ꯈꯔ ꯊꯨꯅꯕ, ꯈꯔ ꯊꯨꯅ ꯆꯠꯁꯤ ꯂꯥꯎ ꯍꯥꯏꯗꯨꯅ ꯑꯃꯨꯛꯀ ꯍꯦꯟꯅ ꯌꯥꯡꯅ ꯃꯥꯕꯨ ꯆꯠꯍꯜꯂꯝꯃꯤ꯫ ꯅꯅꯥꯎ ꯁꯨꯃꯤꯂꯥꯅ ꯅꯥꯀꯜ ꯑꯃꯗ ꯈꯔ ꯌꯥꯡꯅ ꯆꯠꯂꯤꯕ ꯈꯣꯡꯆꯠ ꯑꯁꯤ ꯎꯕ ꯃꯇꯝ ꯑꯁꯤꯗ ꯅꯨꯄꯥ ꯑꯗꯨꯅ, "ꯑꯦ, ꯃꯁꯤꯗꯤ ꯀꯔꯤ ꯀꯔꯤꯒꯨꯝꯕꯅ ꯆꯦꯜꯂꯕ ꯖꯥꯠꯂꯅꯦ? ꯑꯦꯁ, ꯃꯁꯤ ꯑꯩ ꯐꯥꯗꯕ ꯌꯥꯗꯦ꯫ ꯑꯉꯥꯡ ꯑꯁꯦ ꯑꯩ ꯐꯥꯗꯕ ꯌꯥꯗꯦ" ꯍꯥꯏꯗꯨꯅ ꯌꯥꯝꯅ ꯌꯥꯡꯅ ꯍꯧꯖꯤꯛꯀꯤ ꯑꯍꯜ ꯑꯁꯦ ꯆꯦꯟꯁꯤꯜꯂꯛꯏ꯫ ꯆꯦꯟꯁꯤꯜꯂꯛꯇꯨꯅ ꯅꯅꯥꯎ ꯁꯨꯃꯤꯂꯥꯒꯤ ꯃꯅꯥꯛ ꯌꯧꯔꯕ ꯃꯇꯝ ꯑꯁꯤꯗ, "ꯍꯦ, ꯕꯦꯝꯃ, ꯕꯦꯝꯃ, ꯀꯗꯥꯏꯗꯅꯣ ꯅꯪꯕꯨ? ꯀꯗꯥꯏ ꯆꯠꯂꯤꯕꯅꯣ ꯅꯪꯕꯨ?" ꯍꯥꯏꯗꯨꯅ ꯍꯥꯏꯔꯛꯏ꯫ ꯑꯉꯥꯡ ꯑꯗꯣ ꯑꯍꯥꯟꯕꯗ ꯃꯁꯛ ꯈꯪꯗꯕꯅꯤ꯫ ꯑꯗꯨꯒꯗꯤ ꯀꯧꯔꯛꯄ ꯃꯇꯝ ꯑꯁꯤꯗ ꯑꯉꯥꯡ ꯑꯁꯤꯁꯨ ꯃꯥꯏꯊꯣꯡ ꯑꯗꯣ ꯐꯠ ꯂꯩꯊꯣꯔꯛꯏ꯫ ꯂꯩꯊꯣꯔꯛꯄ ꯃꯇꯝꯗ ꯅꯟꯗꯣꯅ ꯌꯣꯛꯂꯤꯕ ꯑꯉꯥꯡ ꯑꯗꯨꯅꯤ ꯍꯥꯏꯕ ꯅꯨꯄꯥ ꯑꯗꯨꯅꯁꯨ ꯈꯪꯏ꯫ "ꯑꯦ, ꯁꯨꯃꯤꯂꯥ, ꯅꯪꯗꯤ ꯂꯧꯕꯨꯛ ꯂꯝꯍꯥꯡ ꯑꯁꯤꯗ ꯅꯇꯣꯝꯇ ꯀꯅꯥꯒꯤ ꯃꯅꯥꯛꯇ ꯆꯠꯂꯤꯕ? ꯍꯥ? ꯀꯅꯥꯒꯤ ꯃꯅꯥꯛꯇ ꯆꯠꯂꯤꯕꯅꯣ?" ꯅꯅꯥꯎ ꯁꯨꯃꯤꯂꯥꯅ ꯅꯨꯄꯥꯗꯨꯗ ꯃꯨꯟꯅ ꯌꯦꯡꯉꯤ꯫ ꯑꯗꯨꯒ ꯃꯥꯅ ꯍꯥꯏꯔꯛꯏ, "ꯑꯩꯈꯣꯏ ꯄꯥꯕꯨꯡꯒꯤ ꯃꯅꯥꯛꯇ ꯆꯠꯂꯤꯕꯅꯦ꯫" ꯋꯥꯗꯨ ꯇꯥꯕꯗ ꯅꯨꯄꯥ ꯑꯗꯨꯅ, "ꯑꯦ, ꯅꯈꯣꯏꯒꯤ ꯄꯥꯕꯨꯡꯒꯤ ꯃꯅꯥꯛꯇ? ꯄꯥꯕꯨꯡꯗꯤ ꯀꯗꯥꯏꯗ ꯂꯩꯕ? ꯄꯥꯕꯨꯡ ꯑꯁꯣꯝꯗ ꯂꯩ ꯍꯥꯏꯗꯤ ꯀꯅꯥꯅ ꯍꯥꯏꯔꯤꯕ?" ꯃꯇꯝ ꯑꯁꯤꯗ ꯁꯨꯃꯤꯂꯥꯅ, "ꯇꯨ, ꯑꯁꯤꯒꯤ ꯅꯨꯄꯤꯁꯤꯅ ꯍꯥꯏꯔꯤꯕ," ꯑꯗꯨꯝꯅ ꯈꯨꯠ ꯊꯤꯜꯂꯛꯄꯅꯤ꯫ ꯃꯥꯅ ꯈꯨꯠ ꯊꯤꯜꯂꯤꯕ ꯃꯥꯏꯀꯩ ꯑꯗꯣꯝꯗ ꯅꯨꯄꯥ ꯑꯗꯨꯅ ꯌꯦꯡꯉꯤ꯫ ꯃꯇꯝ ꯑꯁꯤꯗ ꯀꯔꯤꯒꯨꯝꯕ ꯑꯃꯠꯇ ꯂꯩꯕꯁꯨ ꯅꯠꯇꯦ꯫ ꯃꯁꯤꯗꯒꯤ ꯅꯨꯄꯥ ꯑꯁꯤ ꯈꯪꯉꯤ, ꯀꯔꯤꯒꯨꯝꯕꯅ ꯃꯥꯁꯤ ꯆꯦꯜꯂꯦ ꯍꯥꯏꯕ꯫ ꯅꯨꯄꯥꯗꯨꯅ ꯍꯥꯏ, "ꯑꯁꯣꯝꯗꯗꯤ ꯅꯪꯒꯤ ꯄꯥꯕꯨꯡ ꯂꯩꯇꯦꯅꯦ, ꯅꯪꯒꯤ ꯄꯥꯕꯨꯡꯗꯤ ꯌꯨꯝꯗ ꯂꯥꯛꯍꯧꯔꯕꯅꯤ, ꯌꯨꯝꯗ ꯂꯩꯍꯧꯔꯕꯅꯤ" ꯍꯥꯏꯗꯨꯅ ꯍꯥꯏ꯫ ꯃꯇꯝ ꯑꯁꯤꯗ ꯅꯅꯥꯎ ꯁꯨꯃꯤꯂꯥꯅ ꯅꯨꯄꯤꯗꯨꯗ ꯃꯨꯟꯅ ꯌꯦꯡꯉꯤ꯫ ꯅꯨꯄꯤꯗꯨꯅ ꯃꯥꯕꯨ ꯈꯨꯠ ꯈꯠꯈꯠꯇꯨꯅ, "ꯂꯥꯎ, ꯅꯪ ꯃꯇꯝ ꯃꯥꯡꯍꯜꯂꯤꯕꯅꯤ, ꯅꯪꯒꯤ ꯄꯥꯕꯨꯡꯒꯤ ꯃꯅꯥꯛꯇ ꯄꯨꯗꯅꯕ ꯇꯧꯔꯤꯅꯤ" ꯍꯥꯏꯗꯨꯅ ꯑꯗꯨꯝ ꯈꯨꯠ ꯈꯠꯂ ꯀꯧꯏ꯫ ꯅꯅꯥꯎ ꯁꯨꯃꯤꯂꯥꯅ, "ꯂꯩꯇꯦ, ꯌꯨꯝꯗ ꯂꯩꯇꯦ, ꯑꯁꯣꯝꯗ ꯂꯩꯌꯦ, ꯑꯩ ꯃꯥꯒꯤ ꯃꯅꯥꯛꯇ ꯆꯠꯂꯤꯕꯅꯤ" ꯍꯥꯏꯗꯨꯅ ꯑꯃꯨꯛꯁꯨ ꯆꯠꯅꯕ ꯇꯧꯏ꯫ ꯑꯗꯨꯕꯨ ꯑꯍꯜ ꯑꯁꯤꯅ ꯅꯅꯥꯎ ꯁꯨꯃꯤꯂꯥ ꯑꯁꯤ ꯐꯥꯔꯦ꯫ "ꯍꯦ, ꯉꯥꯏꯈꯣ, ꯆꯠꯀꯅꯨꯁꯦ, ꯑꯩ ꯇꯥꯛꯀꯦꯕ, ꯅꯪꯒꯤ ꯄꯥꯕꯨꯡꯒꯤ ꯂꯩꯐꯝꯗꯣ ꯑꯩ ꯇꯥꯛꯄꯤꯒꯦꯕ" ꯑꯁꯨꯝꯅ ꯍꯥꯏꯗꯨꯅ ꯃꯥꯅ ꯄꯨꯔꯛꯄ ꯃꯩꯈꯦꯠ ꯑꯗꯣ ꯈꯦꯠꯂꯝꯃꯤ꯫ ꯑꯗꯨꯒ ꯆꯥꯛꯂꯤꯕ ꯃꯩꯈꯦꯠ ꯃꯔꯨ ꯑꯗꯨꯕꯨꯅ ꯅꯅꯥꯎ ꯁꯨꯃꯤꯂꯥꯒꯤ ꯃꯥꯏꯊꯣꯡꯗ ꯅꯨꯄꯥ ꯑꯗꯨꯅ ꯀꯣꯏꯕꯤꯔꯝꯃꯤ꯫ ꯉꯥꯏꯍꯥꯛꯇꯪꯒꯤ ꯃꯅꯨꯡ ꯑꯁꯤꯗ ꯅꯨꯄꯥ ꯑꯗꯨꯅꯁꯨ ꯃꯥꯅ ꯈꯪꯖꯕ ꯃꯇꯝ ꯑꯃ ꯑꯍꯜꯁꯤꯡꯅ ꯇꯥꯛꯄꯤꯕ ꯀꯔꯤ ꯀꯔꯤꯅꯣ ꯈꯔ ꯁꯣꯟꯗꯨꯅ ꯃꯥꯅ ꯃꯇꯤꯟ ꯅꯣ ꯁꯤꯠꯄꯅꯦ, ꯀꯔꯤ ꯀꯔꯤꯅꯣ ꯌꯥꯝꯅ ꯇꯧꯔꯝꯃꯤ꯫ ꯑꯗꯨꯒ "ꯆꯠꯂꯣꯅꯦ, ꯆꯠꯂꯣꯅꯦ" ꯍꯥꯏꯗꯨꯅ, "ꯍꯩ, ꯍꯩ, ꯆꯠꯂꯣ, ꯆꯠꯂꯣ, ꯆꯠꯂꯣ" ꯍꯥꯏꯗꯨꯅ ꯃꯥꯅ ꯇꯥꯜꯂꯝꯃꯤ꯫ ꯑꯁꯨꯝꯅ ꯅꯨꯄꯥ ꯑꯗꯨꯅ ꯈꯔ ꯆꯥꯏꯔꯕ ꯑꯃꯗꯤ ꯃꯍꯥꯛꯅ ꯃꯩꯈꯦꯠ ꯑꯗꯨꯅ ꯀꯣꯏꯕꯤꯔꯕ ꯃꯇꯨꯡꯗꯒꯤꯗꯤ ꯅꯅꯥꯎ ꯁꯨꯃꯤꯂꯥꯒꯤ ꯃꯤꯠꯇ ꯎꯔꯝꯕ ꯁꯛꯇꯝ ꯑꯗꯨ ꯎꯈꯤꯗꯕꯅꯤ꯫ ꯃꯇꯝ ꯑꯁꯤꯗ ꯅꯨꯄꯥ ꯑꯗꯨꯅ ꯍꯥꯏ, "ꯏꯕꯦꯝꯃ, ꯅꯅꯥꯎ ꯁꯨꯃꯤꯂꯥ, ꯅꯪꯒꯤ ꯃꯤꯠꯇ ꯍꯧꯖꯤꯛ ꯎꯔꯝꯕ ꯅꯪꯕꯨ ꯀꯧꯔꯤꯕ ꯃꯤ ꯑꯗꯣ ꯎꯕ꯭ꯔꯥ ꯌꯦꯡꯉꯨ, ꯎꯕ꯭ꯔꯥ ꯌꯦꯡꯉꯨ" ꯍꯥꯏꯗꯨꯅ ꯍꯥꯏ꯫ ꯃꯇꯝ ꯑꯁꯤꯗ ꯅꯅꯥꯎ ꯁꯨꯃꯤꯂꯥꯅꯁꯨ ꯑꯀꯣꯏꯕꯁꯤꯗ ꯃꯥꯅ ꯀꯨꯌꯦꯡ ꯌꯦꯡꯉꯤ꯫ ꯃꯥꯅ ꯌꯦꯡꯕ ꯃꯇꯝ ꯑꯁꯤꯗ ꯀꯔꯤꯃꯠꯇ ꯎꯗ꯭ꯔꯦ꯫ ꯑꯍꯜ ꯑꯗꯨꯅ ꯅꯅꯥꯎ ꯁꯨꯃꯤꯂꯥꯕꯨ ꯄꯝꯈꯠꯂꯤ, "ꯂꯥꯎ, ꯅꯪ ꯑꯁꯣꯝꯗ ꯆꯠꯄ ꯌꯥꯗꯦ꯫ ꯃꯁꯤꯒꯤ ꯂꯝꯕꯤꯁꯦ ꯐꯠꯇꯕ ꯂꯥꯏ ꯂꯩꯕꯅꯤ꯫ ꯅꯪꯕꯨ ꯂꯥꯏꯅ ꯐꯥꯒꯗꯕꯒꯤ ꯇꯧꯔꯤꯕꯅꯤ꯫ ꯅꯪꯒꯤ ꯄꯥꯕꯨꯡꯗꯣ ꯌꯨꯝꯗ ꯂꯩꯔꯝꯂꯒꯅꯤ꯫ ꯂꯥꯎ, ꯌꯨꯝꯗ ꯆꯠꯁꯤ ꯂꯥꯎ" ꯍꯥꯏꯗꯨꯅ ꯃꯥꯅ ꯄꯝꯗꯨꯅ ꯅꯅꯥꯎ ꯁꯨꯃꯤꯂꯥꯕꯨ ꯄꯨꯔꯒ ꯂꯥꯛꯈꯤ꯫ ꯑꯍꯜ ꯑꯗꯨ ꯊꯦꯡꯅꯕꯅ ꯃꯔꯝ ꯑꯣꯏꯔꯒ ꯅꯅꯥꯎ ꯁꯨꯃꯤꯂꯥꯕꯨ ꯑꯗꯨꯝꯅ ꯆꯤꯡꯅꯨꯡ ꯃꯥꯅꯨꯡꯗ ꯆꯦꯜꯂꯒ ꯄꯨꯒꯗꯕꯗꯣ ꯀꯟꯕꯗꯤ ꯉꯝꯍꯧꯔꯦ꯫ ꯑꯁꯣꯝꯗꯅ ꯌꯨꯝꯂꯣꯝꯗ ꯀꯔꯤꯗ ꯅꯅꯥꯎ ꯁꯨꯃꯤꯂꯥꯁꯨ ꯃꯥꯡꯈ꯭ꯔꯦ ꯍꯥꯏꯗꯨꯅ ꯀꯣꯏꯊꯤ ꯊꯤꯔꯤ꯫ ꯂꯩꯔꯛ ꯀꯣꯟꯁꯥꯡ ꯑꯃꯗ ꯑꯃꯗ ꯆꯪꯕ꯭ꯔꯥ ꯍꯥꯏꯗꯨꯅ ꯀꯣꯏꯌꯦꯡ ꯌꯦꯡꯕꯅꯤ, ꯑꯗꯨꯕꯨ ꯅꯅꯥꯎ ꯁꯨꯃꯤꯂꯥꯒꯤ ꯃꯇꯥꯡꯗ ꯍꯧꯖꯤꯛ ꯐꯥꯎꯕꯗꯤ ꯃꯈꯣꯏ ꯐꯪꯗ꯭ꯔꯕꯅꯤ꯫ ꯃꯝꯁꯨ ꯃꯝꯁꯤꯜꯂꯛꯑꯕꯅꯤ꯫ ꯃꯤꯂꯪꯅ ꯃꯁꯥꯗ ꯃꯍꯩ ꯌꯥꯎꯖꯗꯕ ꯇꯥꯔꯕꯁꯨ ꯃꯥꯅ ꯀꯣꯏꯆꯠ ꯆꯠꯇꯨꯅ ꯅꯅꯥꯎ ꯁꯨꯃꯤꯂꯥꯗꯨ ꯀꯗꯥꯏꯗ ꯂꯩꯕꯅꯣ ꯍꯥꯏꯗꯨꯅ ꯃꯥꯅ ꯌꯦꯡꯉꯤ꯫ ꯑꯗꯨꯕꯨ ꯃꯥꯅ ꯊꯤꯔꯕꯁꯨ ꯌꯦꯡꯂꯕꯁꯨ ꯍꯧꯖꯤꯛ ꯐꯥꯎꯕꯒꯤ ꯑꯣꯏꯅꯗꯤ ꯐꯪꯕ ꯀꯧꯕ ꯂꯩꯇ꯭ꯔꯦ꯫ ꯉꯥꯏꯍꯥꯛꯇꯪꯒꯤ ꯃꯇꯨꯡꯗ ꯃꯌꯥꯝ ꯃꯔꯥꯡ ꯃꯔꯥꯡ ꯇꯧꯗꯨꯅ ꯀꯣꯏꯊꯤ ꯊꯤꯔꯤꯉꯩ ꯃꯇꯝ ꯑꯁꯤꯗ ꯑꯍꯜ ꯑꯗꯨꯅ ꯅꯅꯥꯎ ꯁꯨꯃꯤꯂꯥ ꯑꯁꯦ ꯄꯝꯗꯨꯅ ꯄꯨꯗꯨꯅ ꯂꯥꯛꯏ꯫ ꯃꯥꯅ ꯄꯝꯗꯨꯅ ꯂꯥꯛꯄ ꯃꯇꯝ ꯑꯁꯤ ꯃꯤꯑꯣꯏ ꯈꯔꯅ ꯎꯔꯦ꯫ ꯑꯉꯥꯡ ꯑꯗꯨ ꯄꯨꯗꯨꯅ ꯂꯥꯛꯄꯁꯤꯗ, "ꯑꯦ, ꯑꯁꯣꯝꯗ ꯂꯥꯛꯑꯦ, ꯑꯁꯣꯝꯗ ꯂꯥꯛꯑꯦ" ꯍꯥꯏꯗꯨꯅ ꯃꯌꯥꯝ ꯑꯗꯨ ꯌꯣꯝꯁꯤꯟꯅꯔꯛꯏ꯫ ꯅꯟꯗꯣꯒꯤ ꯃꯃꯥꯁꯨ ꯄꯥꯎꯗꯨ ꯇꯥꯕꯗꯒꯤ ꯆꯦꯟꯁꯤꯜꯂꯛꯏ, ꯑꯗꯨꯒ ꯑꯉꯥꯡ ꯑꯗꯨ ꯄꯝꯃꯤ꯫ ꯃꯇꯝ ꯑꯁꯤꯗ ꯊꯧꯗꯣꯛ ꯑꯁꯤ ꯀꯔꯝꯅ ꯇꯧꯔꯤꯕꯅꯣ ꯍꯥꯏꯕ ꯃꯇꯝ ꯑꯁꯤꯗ ꯍꯧꯖꯤꯛꯀꯤ ꯑꯍꯜ ꯑꯗꯨꯅ ꯋꯥꯔꯤ ꯇꯝꯂꯛꯏ, ꯋꯥꯔꯤ ꯂꯤꯔꯛꯏ꯫ "ꯑꯉꯥꯡ ꯑꯁꯦ ꯑꯩꯅ ꯊꯕꯛ ꯁꯨꯗꯨꯅ ꯂꯧꯕꯨꯛ ꯃꯌꯥꯏꯗꯒꯤ ꯍꯜꯂꯛꯄ ꯃꯇꯝꯗ ꯃꯍꯥꯛ ꯃꯇꯣꯝꯇ ꯂꯥꯛꯏꯅꯦ꯫ ꯅꯨꯄꯤ ꯑꯃꯅ ꯃꯥꯕꯨ ꯄꯨꯗꯨꯅ ꯃꯄꯥꯒꯤ ꯂꯩꯐꯝ ꯇꯥꯛꯀꯦ ꯍꯥꯏꯗꯨꯅ ꯄꯨꯕꯅꯤ ꯍꯥꯏꯅꯦ꯫ ꯏꯁ, ꯑꯩ ꯊꯦꯡꯅꯔꯝꯗꯕ ꯇꯥꯔꯕꯗꯤ ꯑꯉꯥꯡꯁꯦ ꯃꯑꯣꯡ ꯑꯃ ꯇꯧꯅꯤꯀꯣ" ꯍꯥꯏꯗꯨꯅ ꯍꯧꯖꯤꯛꯀꯤ ꯑꯍꯜ ꯑꯁꯤꯅ ꯍꯥꯏꯔꯝꯃꯤ꯫ ꯃꯁꯤꯒꯤ ꯄꯥꯎ ꯑꯁꯤ ꯇꯥꯕ ꯃꯇꯝ ꯑꯁꯤꯗ ꯃꯃꯥ ꯑꯁꯤ ꯑꯃꯨꯛꯀꯁꯨ ꯅꯅꯥꯎ ꯁꯨꯃꯤꯂꯥꯕꯨ ꯀꯣꯜꯂꯒ ꯀꯞꯄꯤ꯫ ꯃꯤꯂꯪꯗꯤ ꯈꯨꯗꯤꯡꯃꯛꯁꯤꯡ ꯑꯁꯤ ꯇꯥꯅ ꯇꯥꯅ ꯎꯅ ꯎꯅ ꯃꯉꯣꯟꯗ ꯃꯍꯩ ꯑꯗꯨ ꯀꯔꯤꯃꯠꯇ ꯌꯥꯎꯗ꯭ꯔꯕꯅꯤꯅ ꯃꯍꯥꯛ ꯄꯥꯝꯕꯩ ꯂꯩꯇꯦ꯫ ꯌꯥꯝꯅ ꯋꯥꯔꯝꯃꯤ꯫ ꯃꯈꯣꯏꯒꯤ ꯂꯩꯀꯥꯏ ꯑꯗꯨꯒꯤ ꯃꯆꯤꯟ ꯆꯠꯄ ꯑꯍꯜ ꯑꯃꯅꯤ ꯋꯥ ꯍꯥꯏꯅꯕ ꯍꯧꯔꯛꯏ꯫ "ꯑꯩꯈꯣꯏꯒꯤ ꯂꯩꯀꯥꯏ ꯂꯝꯗꯝ ꯑꯁꯦ ꯂꯥꯏ ꯇꯤꯟ ꯁꯥꯟꯅꯕ ꯐꯠꯇꯕ ꯃꯤ ꯇꯁꯦꯡꯅ ꯂꯩꯔꯕꯅꯤꯀꯣ꯫ ꯍꯟꯗꯛ ꯊꯣꯛꯂꯤꯕ ꯊꯧꯗꯣꯛꯁꯤꯡ ꯑꯁꯦ ꯑꯁꯨꯝꯅ ꯂꯥꯏ ꯇꯤꯟ ꯁꯥꯟꯅꯗꯨꯅ ꯃꯤꯒꯤ ꯌꯨꯝꯗ ꯂꯥꯏ ꯊꯥꯖꯤꯟꯕ, ꯃꯤꯉꯣꯟꯗ ꯑꯋꯥ ꯆꯩꯅꯥ ꯄꯤꯕ, ꯉꯥꯎꯍꯟꯕ ꯀꯌꯥ ꯑꯃ ꯇꯧꯔꯤꯕꯁꯦ, ꯃꯁꯤ ꯇꯣꯉꯥꯟꯅꯅ ꯂꯣꯟꯅ ꯁꯥꯟꯅꯕ ꯃꯤ ꯌꯥꯎꯔꯕꯅꯤ꯫ ꯃꯁꯤ ꯑꯃꯨꯛꯇꯪ ꯈꯪꯕ ꯃꯇꯝꯗ ꯃꯁꯤ ꯄꯨꯜꯂꯒ ꯐꯨꯗꯕ ꯌꯥꯔꯣꯏ꯫ ꯃꯁꯤ ꯈꯨꯜ ꯑꯁꯤꯗꯒꯤ ꯃꯈꯣꯏꯕꯨ ꯇꯥꯟꯊꯣꯛꯀꯗꯕꯅꯤꯀꯣ" ꯍꯥꯏꯗꯨꯅ ꯃꯈꯣꯏꯁꯦ ꯋꯥꯗꯤ ꯍꯥꯏꯅꯩ꯫ ꯑꯗꯨꯕꯨ ꯀꯅꯥꯅ ꯀꯔꯝꯅ ꯁꯥꯟꯅꯔꯤꯕꯅꯣ, ꯀꯅꯥꯅ ꯇꯧꯔꯤꯕꯅꯣ ꯍꯥꯏꯕꯗꯤ ꯈꯪꯕ ꯉꯝꯕꯁꯨ ꯅꯠꯇꯦ꯫ ꯑꯉꯥꯡ ꯑꯗꯨ ꯄꯝꯗꯨꯅ ꯅꯟꯗꯣꯒꯤ ꯃꯃꯥꯁꯨ ꯑꯗꯨꯃꯛ ꯌꯨꯝꯗ ꯂꯥꯛꯈ꯭ꯔꯦ꯫ ꯃꯤꯇꯤꯡꯗꯕꯨꯗꯤ ꯋꯥꯔꯦꯞ ꯀꯌꯥ ꯑꯃ ꯂꯧꯈꯤ꯫ ꯅꯟꯗꯣꯕꯨ ꯐꯪꯅꯕ ꯊꯤꯕ, ꯑꯇꯣꯞꯄ ꯈꯨꯟꯗꯁꯨ ꯃꯥꯕꯨ ꯂꯩꯕ꯭ꯔꯥ ꯍꯥꯏꯗꯨꯅ ꯊꯤꯕꯒꯤ ꯋꯥꯔꯦꯞ ꯀꯌꯥ ꯑꯃꯗꯤ ꯂꯧꯈꯤ꯫ ꯑꯗꯨꯕꯨ ꯋꯥꯔꯦꯞꯇꯃꯛ ꯂꯧꯕꯅꯤ, ꯀꯅꯥꯅ ꯑꯇꯝꯅꯅ ꯃꯥꯒꯤꯗꯃꯛꯇꯅꯤ ꯍꯥꯏꯗꯨꯅ ꯊꯤꯒꯅꯤ? ꯌꯨꯝꯗ ꯂꯩꯔꯕ ꯃꯇꯝ ꯑꯁꯤꯗ ꯅꯟꯗꯣ ꯃꯃꯥ ꯑꯁꯦ ꯆꯥꯔꯝ ꯊꯛꯐꯝ ꯀꯔꯤꯃꯠꯇ ꯈꯪꯗ꯭ꯔꯕꯅꯤ꯫ ꯃꯆꯥꯒꯤꯕꯨ ꯋꯥꯒꯗ꯭ꯔꯥ? ꯑꯉꯥꯡ ꯑꯁꯤꯕꯨꯅ ꯑꯃꯨꯛ ꯍꯟꯅ ꯂꯧꯕꯨꯛꯇ ꯄꯨꯔꯝꯕꯁꯤꯒꯤꯗꯃꯛꯇ ꯋꯥꯒꯗ꯭ꯔꯥ? ꯃꯊꯥ ꯁꯥꯔꯕꯅꯤ꯫ ꯅꯨꯃꯤꯗꯥꯡꯒꯤ ꯆꯥꯛ ꯊꯣꯡꯕ ꯃꯇꯝꯗꯁꯨ ꯅꯟꯗꯣꯒꯤ ꯃꯃꯥ ꯑꯁꯦ ꯁꯥꯊꯤꯅ ꯀꯤꯔꯝꯃꯤ꯫ ꯃꯃꯥꯡꯗꯁꯨ ꯃꯍꯥꯛꯄꯨ ꯑꯁꯤꯒꯨꯝꯕ ꯑꯋꯥ ꯆꯩꯅꯥ ꯐꯪꯍꯟꯈꯤꯕ ꯑꯃꯗꯤ ꯌꯨꯝ ꯑꯁꯤꯒꯤ ꯑꯀꯣꯏꯕꯁꯨ ꯅꯨꯃꯤꯗꯥꯡ ꯍꯦꯛ ꯌꯧꯔꯛꯄ ꯃꯇꯝꯗ ꯀꯔꯤꯒꯨꯝꯕ ꯃꯊꯤ ꯐꯣꯡꯕꯒꯤ ꯊꯕꯛ ꯊꯧꯔꯝ ꯈꯔꯗꯤ ꯑꯗꯨꯃꯛ ꯊꯣꯛꯂꯤꯕꯅꯤ꯫ ꯃꯥꯡꯒꯣꯟꯗ ꯂꯩꯅ ꯂꯩꯅ ꯅꯅꯥꯎ ꯃꯤꯠꯂꯪꯅꯗꯤ ꯈꯨꯗꯤꯡꯃꯛꯁꯤꯡ ꯑꯁꯤ ꯎꯅ ꯎꯅ, ꯈꯪꯅ ꯈꯪꯅ ꯃꯥꯅ ꯉꯥꯛꯊꯣꯛꯄ ꯀꯔꯤꯃꯠꯇ ꯉꯝꯗ꯭ꯔꯕꯅꯤ꯫ ꯉꯁꯤꯒꯤ ꯅꯨꯃꯤꯗꯥꯡꯒꯤ ꯃꯇꯝꯗꯁꯨ ꯁꯛꯇꯝ ꯑꯣꯏꯅ ꯂꯥꯛꯇ꯭ꯔꯒꯁꯨ ꯃꯈꯣꯏꯒꯤ ꯌꯨꯝꯒꯤ ꯑꯀꯣꯏꯕꯗ ꯃꯤ ꯆꯦꯟꯈꯤꯕꯒꯨꯝꯕ, ꯀꯔꯤꯒꯨꯝꯕꯗꯅ ꯐꯛꯂꯥꯡꯗ ꯈꯣꯠꯄꯒꯨꯝꯕ, ꯖꯤꯡꯒ ꯃꯊꯛꯇ ꯇꯞꯅ ꯇꯞꯅ ꯈꯣꯡꯊꯥꯡ ꯃꯈꯣꯜ ꯑꯁꯤ ꯌꯥꯝꯅ ꯀꯟꯅ ꯂꯥꯎꯍꯟꯗꯨꯅ ꯆꯠꯄꯒꯤ ꯃꯈꯣꯜꯁꯨ ꯑꯗꯨꯃꯛ ꯇꯥꯍꯜꯂꯤꯕꯅꯤ꯫ ꯑꯁꯤꯒꯨꯝꯕ ꯃꯑꯣꯡ ꯃꯇꯧ ꯀꯌꯥ ꯑꯁꯤꯗ ꯏꯃꯨꯡꯗ ꯂꯩꯔꯤꯕ ꯅꯅꯥꯎ ꯁꯨꯃꯤꯂꯥ ꯑꯃꯗꯤ ꯃꯃꯥ ꯑꯁꯤ ꯌꯥꯝꯅ ꯀꯤꯔꯝꯃꯤ꯫ ꯃꯆꯥꯅꯨꯄꯥ ꯅꯟꯗꯨ ꯂꯩꯔꯝꯕ ꯇꯥꯔꯕꯗꯤ ꯃꯁꯤ ꯈꯔꯗꯪ ꯑꯣꯏꯔꯕꯁꯨ ꯐꯒꯗꯕꯅꯤ ꯍꯥꯏꯗꯨꯅ ꯈꯟꯕꯅꯤ꯫ ꯑꯗꯨꯕꯨ ꯅꯨꯃꯤꯗꯥꯡ ꯂꯥꯛꯀꯅꯤ ꯈꯟꯕ ꯃꯇꯝꯗ ꯄꯤꯛꯂꯤꯕ ꯑꯉꯥꯡ ꯑꯁꯤꯒ ꯅꯟꯗꯣꯒꯤ ꯃꯃꯥ ꯑꯁꯤꯒꯗꯤ ꯌꯥꯝꯅ ꯋꯥꯕ ꯄꯥꯈꯠꯄ ꯍꯥꯏꯕꯗꯨ ꯑꯣꯏꯔꯤꯕꯅꯤ꯫ ꯑꯁꯨꯝꯅ ꯄꯤꯛꯂꯤꯕꯤ ꯑꯉꯥꯡ ꯑꯁꯤꯒ ꯅꯟꯗꯣꯒꯤ ꯃꯃꯥ ꯑꯁꯤꯒ ꯑꯍꯤꯡ ꯈꯨꯗꯤꯡꯒꯤ ꯋꯥꯅ ꯋꯥꯅ ꯈꯥꯡꯂꯛꯄꯁꯤꯒꯤ ꯍꯨꯝꯅꯤꯁꯨꯕ ꯑꯍꯤꯡꯒꯤ ꯅꯨꯃꯤꯠꯇꯅꯤ꯫ ꯅꯅꯥꯎ ꯃꯤꯠꯂꯪ ꯑꯁꯦ ꯃꯥꯡꯒꯣꯜ ꯑꯁꯤꯗ ꯃꯍꯥꯛ ꯑꯗꯨꯃꯛ ꯃꯆꯤ ꯑꯃꯗ ꯉꯥꯊꯗꯨꯅ ꯃꯥꯁꯨ ꯎꯏꯔꯤ꯫ ꯋꯥꯈꯜ ꯃꯣꯟ ꯃꯣꯟ ꯈꯜꯂꯤ, ꯅꯨꯡꯉꯥꯏꯇꯕ ꯌꯥꯝꯅ ꯈꯜꯂꯤ꯫ ꯑꯁꯨꯝꯅ ꯑꯗꯨꯃꯛ ꯎꯏꯊꯈ꯭ꯔꯦ ꯃꯍꯥꯛꯁꯦ꯫ ꯎꯏꯊꯔꯤꯉꯩ ꯃꯇꯝ ꯑꯁꯤꯗ ꯇꯁꯦꯡꯅꯃꯛ ꯃꯥꯒꯤ ꯃꯪꯂꯥꯟ ꯑꯣꯏ ꯀꯔꯤ ꯑꯣꯏ ꯀꯔꯤꯒꯨꯝꯕ ꯈꯔ ꯃꯉꯣꯟꯗ ꯎꯍꯜꯂꯛꯏ꯫ ꯎꯍꯜꯂꯛꯂꯤꯕꯁꯦ ꯑꯇꯩ ꯀꯅꯥꯁꯨ ꯅꯠꯇꯦ, ꯂꯥꯏꯑꯣꯏꯈ꯭ꯔꯕ ꯑꯃꯥꯏꯕ ꯑꯅꯤ ꯑꯗꯨꯅꯤ꯫ ꯑꯃꯥꯏꯕ ꯖꯨꯒꯤꯟꯗ꯭ꯔꯣ ꯑꯃꯗꯤ ꯇꯣꯝꯕꯤꯒꯤ ꯊꯋꯥꯏ ꯑꯁꯦ ꯅꯅꯥꯎ ꯃꯤꯠꯂꯪꯒꯤ ꯃꯅꯥꯛꯇ ꯂꯥꯛꯑꯝꯃꯤ꯫ ꯅꯅꯥꯎ ꯃꯤꯠꯂꯪꯅ ꯇꯨꯝꯂꯤꯉꯩ ꯃꯥꯒꯤ ꯃꯀꯣꯛ ꯑꯁꯤꯗ ꯇꯞꯅ ꯅꯥꯟꯊꯕꯤꯔꯝꯃꯤ꯫ ꯖꯨꯒꯤꯟꯗ꯭ꯔꯣꯅ ꯍꯥꯏ, "ꯑꯩꯈꯣꯏꯅ ꯍꯤꯡꯂꯤꯉꯩ ꯃꯇꯝꯗ ꯅꯍꯥꯛꯄꯨ ꯑꯃꯨꯛꯇꯪ ꯂꯥꯛꯂꯕꯗꯤ ꯍꯥꯏꯗꯨꯅ ꯌꯥꯝꯅ ꯋꯥꯅ ꯀꯧꯈꯤꯕꯅꯤ꯫ ꯑꯗꯨꯕꯨ ꯅꯍꯥꯛꯅ ꯇꯥꯏꯕꯪꯗ ꯁꯥꯐꯣꯡꯂꯛꯈꯤꯕ ꯃꯇꯥꯡ ꯃꯇꯝ ꯆꯥꯈꯤꯗꯕꯅ ꯑꯩꯈꯣꯏꯅ ꯇꯥꯏꯕꯪ ꯊꯥꯗꯣꯛꯄꯅꯤ꯫" ꯇꯣꯝꯕꯤꯁꯨ ꯋꯥꯅ ꯍꯥꯏ, "ꯑꯩꯅꯁꯨ ꯍꯤꯡꯂꯤꯉꯩ ꯃꯇꯝꯗ ꯅꯪꯕꯨ ꯑꯃꯨꯛꯇꯪ ꯑꯩꯅ ꯊꯦꯡꯅꯖꯕ ꯐꯪꯂꯕꯗꯤꯀꯣ ꯍꯥꯏꯗꯨꯅ ꯌꯥꯝꯅ ꯀꯟꯅ ꯍꯣꯠꯅꯈꯤ꯫ ꯑꯗꯨꯕꯨ ꯑꯩꯒꯤ ꯑꯔꯣꯏꯕ ꯃꯇꯝꯗ ꯅꯪꯒꯤ ꯂꯥꯛꯄ ꯃꯇꯝ ꯇꯥꯈꯤ꯫ ꯈꯨꯗꯤꯡꯃꯛꯁꯤꯡ ꯑꯁꯦ ꯑꯩꯈꯣꯏꯒꯤ ꯃꯄꯣꯛꯇ ꯑꯩꯈꯣꯏꯒꯤ ꯕꯤꯙꯤ ꯕꯤꯙꯥꯇꯥꯅ ꯇꯝꯈꯤꯕꯅꯤ꯫ ꯅꯍꯥꯛꯀꯤ ꯃꯇꯦꯡꯅ ꯑꯩꯈꯣꯏꯒꯤ ꯊꯋꯥꯏ ꯀꯜꯂꯨ ꯍꯥꯏꯗꯨꯅ ꯑꯩꯈꯣꯏ ꯑꯩꯈꯣꯏꯒꯤ ꯃꯄꯣꯛꯇ ꯌꯥꯎꯈꯤꯗꯕꯒꯤꯅꯤ꯫ ꯉꯁꯤꯗꯤ ꯇꯥꯏꯕꯪ ꯑꯁꯤꯗ ꯅꯪꯅ ꯂꯩꯔꯕ ꯃꯇꯝ ꯑꯁꯤꯗ ꯀꯔꯤꯒꯤ ꯅꯍꯥꯛꯅ ꯋꯥꯈꯜ ꯁꯣꯟꯊꯔꯤ, ꯀꯔꯤꯒꯤ ꯄꯨꯛꯆꯦꯜ ꯄꯤꯛꯊꯔꯤ? ꯇꯥꯏꯕꯪ ꯑꯁꯤꯗ ꯅꯪꯕꯨ ꯃꯥꯏꯊꯤꯕ ꯄꯤꯕ ꯉꯝꯒꯗꯕ, ꯅꯍꯥꯛꯄꯨ ꯃꯥꯡꯍꯟꯕ ꯉꯝꯒꯗꯕ ꯀꯅꯥꯁꯨ ꯂꯩꯇꯕꯅꯤ ꯈꯪꯉꯨ꯫ ꯅꯍꯥꯛꯀꯤ ꯃꯍꯩ ꯃꯥꯡꯈ꯭ꯔꯦ ꯍꯥꯏꯗꯨꯅ ꯅꯪꯅ ꯀꯔꯤꯒꯤ ꯋꯥꯔꯤ, ꯀꯔꯤꯒꯤ ꯁꯣꯟꯊꯔꯤ? ꯐꯠꯇꯕꯁꯤꯡꯅ ꯀꯌꯥꯝ ꯀꯨꯏꯅ ꯐꯠꯇꯕ ꯊꯕꯛ ꯇꯧꯕ ꯉꯝꯒꯅꯤ? ꯑꯆꯨꯝꯕꯅ ꯅꯣꯡꯃ ꯅꯠꯇ꯭ꯔꯒ ꯅꯣꯡꯃꯗꯤ ꯃꯥꯏꯊꯤꯕ ꯄꯤꯒꯅꯤ꯫" ꯑꯃꯥꯏꯕ ꯖꯨꯒꯤꯟꯗ꯭ꯔꯣꯒꯤ ꯊꯋꯥꯏꯅ ꯑꯃꯨꯛ ꯃꯈꯥ ꯇꯥꯔꯛꯏ, "ꯅꯍꯥꯛꯀꯤ ꯃꯍꯩ ꯃꯥꯡꯈ꯭ꯔꯦ꯫ ꯑꯩꯅ ꯁꯤꯖꯤꯟꯅꯔꯝꯕ ꯑꯔꯨꯕ ꯂꯥꯏꯔꯤꯛꯁꯤꯡ ꯍꯧꯖꯤꯛꯇꯤ ꯐꯠꯇ꯭ꯔꯕ ꯑꯃꯥꯏꯕ ꯑꯃꯒꯤ ꯃꯈꯨꯠꯇ ꯂꯩꯈ꯭ꯔꯦ꯫ ꯃꯁꯤꯃꯛꯅ ꯑꯩꯅ ꯁꯣꯜꯂꯝꯕ ꯅꯪꯒ ꯂꯣꯏꯅꯕꯒꯤ ꯀꯧꯔꯝꯕ ꯀꯌꯥ ꯑꯗꯣ ꯃꯥꯅ ꯃꯗꯨꯒꯤ ꯃꯍꯩ ꯑꯗꯣ ꯄꯥꯏꯈ꯭ꯔꯦ꯫ ꯑꯗꯨꯕꯨ ꯅꯪꯉꯣꯟꯗ ꯀꯔꯤꯃꯠꯇ ꯃꯌꯦꯡ ꯇꯥꯒꯗꯕ ꯂꯩꯇꯦ꯫ ꯅꯍꯥꯛꯀꯤ ꯃꯍꯩ ꯀꯥꯎꯈ꯭ꯔꯕꯁꯨ, ꯅꯍꯥꯛꯀꯤ ꯃꯍꯩ ꯃꯥꯡꯈ꯭ꯔꯕꯁꯨ, ꯍꯧꯖꯤꯛ ꯅꯍꯥꯛꯀꯤ ꯃꯈꯥ ꯇꯥꯅ ꯃꯍꯩ ꯌꯥꯝꯅ ꯂꯩꯔꯤ꯫ ꯐꯠꯇ꯭ꯔꯕ ꯑꯃꯥꯏꯕ ꯑꯗꯨꯅ ꯅꯍꯥꯛꯄꯨ ꯃꯥꯒꯤ ꯃꯈꯨꯠꯇ, ꯃꯥꯒꯤ ꯈꯨꯕꯥꯛꯅꯨꯡꯗ ꯆꯦꯠꯅ ꯄꯥꯏꯁꯤꯟꯗꯨꯅ ꯃꯥꯒꯤ ꯑꯣꯏꯕ ꯄꯥꯝꯃꯤ꯫ ꯃꯗꯨꯗꯤ ꯀꯩꯗꯧꯉꯩꯗ ꯃꯥꯅ ꯉꯝꯃꯣꯏ꯫ ꯃꯥꯅ ꯉꯝꯕ ꯍꯥꯏꯕꯕꯨ ꯅꯍꯥꯛꯀꯤ ꯃꯍꯩ ꯂꯧꯊꯣꯛꯄ, ꯅꯍꯥꯛꯀꯤ ꯃꯍꯩ ꯃꯥꯡꯍꯟꯈꯤꯕ ꯑꯗꯨꯇꯅꯤ ꯃꯥꯅ ꯉꯝꯒꯗꯕ꯫ ꯀꯩꯗꯧꯉꯩꯗ ꯃꯥꯅ ꯅꯪꯕꯨ ꯐꯥꯖꯤꯟꯗꯨꯅ ꯄꯨꯟꯁꯤꯟꯗꯨꯅ ꯊꯝꯕ ꯉꯝꯃꯣꯏ꯫ ꯑꯗꯨꯒ ꯃꯍꯩ ꯑꯗꯨꯁꯨ ꯃꯥꯅ ꯂꯧꯊꯣꯛꯂꯤꯕ ꯅꯠꯇꯦ꯫ ꯑꯩꯒꯤ ꯂꯥꯏꯔꯤꯛ ꯑꯗꯨꯒꯤ ꯃꯅꯨꯡꯗ ꯌꯥꯎꯈꯤꯕ ꯋꯥꯔꯣꯜꯁꯤꯡ, ꯃꯥꯅ ꯄꯥꯈꯤꯕ, ꯃꯥꯅ ꯅꯩꯅꯈꯤꯕꯗꯨꯅ ꯃꯔꯝ ꯑꯣꯏꯔꯒ ꯃꯍꯩ ꯑꯗꯣ ꯅꯪꯉꯣꯟꯗꯒꯤ ꯃꯥꯡꯈꯤꯕꯅꯤ꯫ ꯍꯧꯖꯤꯛ ꯅꯪꯒꯤ ꯃꯍꯩ ꯂꯥꯛꯂꯒꯅꯤ꯫ ꯑꯩꯅ ꯍꯥꯏꯔꯤꯕ ꯂꯝꯕꯤ, ꯑꯩꯅ ꯍꯥꯏꯔꯤꯕ ꯄꯥꯎꯇꯥꯛ ꯑꯁꯦ ꯅꯍꯥꯛꯅ ꯊꯕꯛ ꯑꯣꯏꯅ ꯄꯥꯡꯊꯣꯛꯍꯟꯅꯕ ꯍꯣꯠꯅꯧ꯫ ꯇꯣꯝꯕꯤꯗ ꯑꯩꯅ ꯄꯤꯈꯤꯕ ꯂꯥꯏꯔꯤꯛ ꯑꯗꯣ ꯃꯁꯤꯡ ꯌꯥꯝꯅ ꯌꯥꯝꯕꯅꯤ꯫ ꯐꯠꯇ꯭ꯔꯕ ꯑꯃꯥꯏꯕꯗꯨꯅ ꯄꯥꯏꯈꯤꯕ ꯂꯥꯏꯔꯤꯛꯇꯤ ꯁꯨꯞꯅꯒꯤ ꯑꯍꯨꯝ ꯈꯛꯇꯅꯤ꯫ ꯅꯍꯥꯛꯅ ꯂꯩꯔꯤꯕ ꯌꯨꯝ ꯑꯁꯤꯒꯤ ꯃꯅꯨꯡ ꯑꯁꯤꯗ ꯂꯥꯏꯔꯤꯛ ꯈꯔ ꯂꯩꯔꯤꯕꯅꯤ꯫ ꯂꯥꯏꯔꯤꯛꯁꯤꯡ ꯑꯗꯨꯒꯤ ꯃꯅꯨꯡꯗ ꯄꯨꯔꯅꯤꯃꯥ 54 ꯍꯥꯏꯅ ꯊꯥꯕ ꯂꯥꯏꯔꯤꯛ ꯑꯃꯈꯛ ꯌꯥꯎꯕꯅꯤ꯫ ꯃꯗꯨꯒꯤ ꯂꯥꯏꯔꯤꯛ ꯑꯗꯣ ꯍꯧꯖꯤꯛꯇꯤ ꯄꯤꯛꯂꯤꯕꯤ ꯑꯉꯥꯡ ꯑꯗꯨꯗ ꯑꯃꯨꯛꯇꯪ ꯄꯥꯍꯟꯗꯨꯅ ꯅꯍꯥꯛꯀꯤ ꯃꯍꯩ ꯑꯗꯣ ꯅꯧꯅ ꯂꯥꯛꯅꯕ ꯍꯣꯠꯅꯔꯣ꯫ ꯉꯁꯤ ꯍꯥꯏꯔꯝꯂꯤꯕ ꯋꯥꯁꯦ ꯅꯍꯥꯛꯅ ꯀꯩꯗꯧꯉꯩꯗ ꯀꯥꯎꯒꯅꯨ, ꯊꯕꯛ ꯑꯣꯏꯅ ꯄꯥꯡꯊꯣꯛꯅꯕ ꯍꯣꯠꯅꯧ꯫ ꯈꯨꯜ ꯑꯁꯤꯗ ꯂꯥꯏ ꯁꯥꯟꯅꯗꯨꯅ ꯃꯤꯅ ꯃꯤꯕꯨ ꯋꯥꯍꯜꯂꯤꯕ, ꯀꯤꯍꯜꯂꯤꯕ, ꯑꯋꯥ ꯆꯩꯊꯦꯡ ꯀꯌꯥ ꯑꯃ ꯅꯪꯍꯜꯂꯤꯕꯁꯦ ꯅꯍꯥꯛꯅ ꯇꯥꯏꯕꯪ ꯑꯁꯤꯗ ꯑꯃꯨꯛꯇꯪꯗꯤ ꯄꯦꯟꯅ ꯂꯃꯟ ꯈꯨꯝꯂꯣ, ꯅꯪꯒꯤ ꯂꯤꯂꯥ ꯃꯄꯨꯡ ꯐꯥꯅ ꯁꯥꯟꯅꯕ ꯉꯝꯖꯔꯣ꯫ ꯇꯣꯝꯕꯤꯒꯤ ꯊꯋꯥꯏꯅꯁꯨ ꯍꯥꯏꯔꯛꯏ, "ꯑꯩꯒꯤ ꯏꯆꯥꯅꯨꯄꯤ ꯑꯗꯨꯒ ꯂꯣꯏꯅꯅ ꯇꯥꯏꯕꯪ ꯑꯁꯤꯗ ꯐꯠꯇꯕ ꯇꯧꯕꯁꯤꯡ ꯑꯁꯦ ꯅꯈꯣꯏꯅ ꯃꯥꯏꯊꯤꯕ ꯄꯤꯕ ꯉꯝꯕ ꯑꯣꯏꯖꯔꯣ, ꯅꯈꯣꯏꯅ ꯁꯦꯝꯗꯣꯛꯆꯕ ꯉꯝꯖꯔꯣ꯫ ꯏꯆꯥꯅꯨꯄꯤ ꯑꯗꯨꯗ ꯂꯥꯏꯔꯤꯛ ꯑꯗꯣ ꯄꯥꯍꯟꯅꯕ, ꯃꯉꯣꯟꯗ ꯂꯥꯏꯔꯤꯛ ꯑꯗꯣ ꯌꯦꯡꯍꯟꯅꯕ ꯍꯣꯠꯅꯔꯣ꯫" ꯑꯁꯨꯝꯅ ꯍꯥꯏꯗꯨꯅ ꯊꯋꯥꯏ ꯑꯅꯤꯗꯣ ꯃꯤꯀꯨꯞ ꯈꯔꯒꯤ ꯃꯅꯨꯡ ꯑꯁꯤꯗ ꯃꯥꯡꯈꯤꯔꯝꯃꯤ꯫ ꯅꯅꯥꯎ ꯃꯤꯠꯂꯪ ꯑꯁꯦ ꯃꯤꯀꯞ ꯈꯪꯊꯣꯛ ꯊꯣꯛꯂꯛꯏ꯫ ꯑꯗꯨꯒ ꯃꯇꯣꯝꯗ ꯁꯣꯜꯂꯤ, "ꯑꯦ, ꯀꯔꯤꯅꯣ? ꯀꯔꯤꯅꯣ ꯍꯧꯖꯤꯛ ꯑꯩꯒꯤ ꯃꯤꯠꯇ ꯎꯈ꯭ꯔꯤꯕꯗꯨꯕꯨ? ꯀꯔꯤꯅꯣ ꯑꯩꯒꯤ ꯃꯤꯠꯇ ꯎꯈ꯭ꯔꯤꯕꯗꯨꯕꯨ ꯀꯔꯤꯅꯣ?" ꯍꯥꯏꯗꯨꯅ ꯅꯅꯥꯎ ꯃꯤꯠꯂꯪ ꯑꯁꯦ ꯑꯃꯨꯛꯁꯨ ꯍꯔꯥꯎꯕ, ꯑꯃꯨꯛꯁꯨ ꯅꯨꯡꯉꯥꯏꯕꯒꯤ ꯃꯑꯣꯡꯗ ꯃꯥꯁꯦ ꯁꯣꯟꯖꯩ꯫ "ꯑꯣ, ꯂꯥꯏꯔꯤꯛ ꯂꯣꯏꯅ ꯄꯨꯈꯤꯕ ꯅꯠꯇꯦ, ꯂꯥꯏꯔꯤꯛ ꯂꯩꯍꯧꯔꯤ ꯍꯥꯏꯕ꯫ ꯑꯗꯨꯗꯤ ꯀꯔꯝꯅ ꯄꯥꯍꯟꯒꯅꯤ, ꯀꯔꯝꯅ ꯌꯦꯡꯍꯟꯒꯅꯤ?" ꯃꯁꯤꯗꯒꯤꯅꯤ ꯅꯅꯥꯎ ꯃꯤꯠꯂꯪꯅ ꯑꯉꯥꯡ ꯑꯗꯨꯗ ꯂꯥꯏꯔꯤꯛ ꯑꯗꯨ ꯄꯥꯍꯟꯅꯕ, ꯂꯥꯏꯔꯤꯛ ꯑꯗꯨ ꯌꯦꯡꯍꯟꯅꯕ ꯊꯧꯔꯥꯡ ꯑꯁꯦ ꯀꯔꯝꯅ ꯁꯤꯟꯁꯤꯒꯦ ꯍꯥꯏꯗꯨꯅ ꯃꯥꯅ ꯈꯜꯂꯛꯈꯤꯕ꯫ ꯃꯊꯪꯒꯤ ꯅꯨꯃꯤꯠꯀꯤ ꯑꯌꯨꯛꯀꯤ ꯃꯇꯝꯅꯤ꯫ ꯅꯅꯥꯎ ꯁꯨꯃꯤꯂꯥꯁꯨ ꯃꯕꯣꯛ ꯑꯗꯨꯅ ꯁ꯭ꯀꯨꯜꯗ ꯊꯥꯗ꯭ꯔꯕꯅꯤ꯫ ꯀꯔꯤꯒꯤꯗꯃꯛ ꯅꯟꯗꯨꯒꯤ ꯃꯇꯥꯡꯗ ꯄꯥꯎ ꯑꯁꯦꯡꯕ ꯈꯪꯗꯕꯒꯤ, ꯃꯥꯕꯨ ꯐꯪꯗꯕꯗꯒꯤ ꯑꯉꯥꯡ ꯑꯗꯨ ꯁꯦꯟꯅꯕꯁꯨ ꯉꯝꯗꯕꯅ ꯂꯥꯏꯔꯤꯛ ꯇꯝꯕ ꯊꯥꯗ꯭ꯔꯕꯅꯤ꯫ ꯅꯅꯥꯎ ꯁꯨꯃꯤꯂꯥꯅꯗꯤ ꯁ꯭ꯀꯨꯜ ꯆꯠꯆꯒꯦ ꯍꯥꯏꯕꯅꯤ, ꯑꯗꯨꯕꯨ ꯃꯕꯣꯛ ꯑꯗꯨꯅ ꯌꯥꯗꯕꯗꯒꯤ ꯊꯥꯗꯕꯅꯤ꯫ ꯑꯌꯨꯛꯀꯤ ꯃꯇꯝꯗ ꯂꯩꯀꯥꯏꯒꯤ ꯃꯤꯁꯤꯡ ꯂꯥꯛꯏ꯫ ꯅꯟꯗꯣꯒ ꯄꯨꯜꯂꯝꯕ ꯃꯈꯣꯏ ꯑꯍꯨꯝ ꯑꯗꯨꯁꯨ ꯂꯥꯛꯏ꯫ ꯀꯔꯤ ꯀꯔꯝ ꯇꯧꯁꯤꯒꯦ ꯍꯥꯏꯗꯨꯅ ꯋꯥ ꯈꯔ ꯇꯥꯅꯩ꯫ ꯑꯁꯤꯒꯨꯝꯕ ꯃꯇꯝ ꯑꯁꯤꯗꯅꯤ ꯉꯔꯥꯡꯒꯤ ꯃꯪꯗ ꯎꯈꯤꯕ ꯀꯌꯥ ꯑꯗꯣ ꯅꯅꯥꯎ ꯃꯤꯠꯂꯪꯅ ꯅꯤꯡꯁꯤꯡꯂꯛꯄꯗꯒꯤ ꯀꯥ ꯑꯗꯣꯝꯗ ꯃꯍꯥꯛ ꯆꯪꯈꯤ꯫ ꯀꯥ ꯑꯗꯨꯒꯤ ꯃꯅꯨꯡꯗ ꯆꯪꯗꯨꯅ ꯂꯥꯏꯔꯤꯛꯁꯤꯡ ꯑꯗꯨ ꯀꯗꯥꯏꯗ ꯂꯩꯕꯅꯣ ꯍꯥꯏꯗꯨꯅ ꯃꯥꯅ ꯀꯣꯏꯊꯤ ꯊꯤꯔꯤ, ꯀꯣꯏꯌꯦꯡ ꯌꯦꯡꯂꯤ꯫ ꯉꯥꯏꯍꯥꯛꯇꯪ ꯃꯍꯥꯛꯅ ꯀꯥ ꯑꯗꯣꯝꯗ ꯀꯣꯏꯊꯤ ꯊꯤꯕ ꯃꯇꯝ ꯑꯁꯤꯗ ꯐꯪꯕ ꯀꯧꯕ ꯂꯩꯇ꯭ꯔꯦ꯫ ꯀꯗꯥꯏꯗ ꯂꯩꯕꯅꯣꯅꯦ? ꯏꯃꯨꯡ ꯑꯁꯤꯗꯗꯤ ꯂꯩ ꯍꯥꯏꯕꯅꯤ꯫ ꯃꯁꯤꯗꯗꯤ ꯀꯔꯤꯃꯠꯇ ꯂꯩꯇꯦꯅꯦ꯫ ꯑꯩ ꯊꯤꯗꯕꯗꯤ ꯌꯥꯗꯦ, ꯑꯩ ꯌꯦꯡꯗꯕꯗꯤ ꯌꯥꯗꯦ ꯍꯥꯏꯗꯨꯅ ꯃꯍꯥꯛꯅ ꯀꯣꯏꯌꯦꯡ ꯌꯦꯡꯉꯤ꯫ ꯑꯗꯨꯕꯨ ꯐꯅ ꯀꯨꯏꯅ ꯃꯥꯅ ꯊꯤꯔ ꯐꯥꯎꯕꯗ ꯐꯪꯕ ꯀꯧꯕ ꯂꯩꯇ꯭ꯔꯦ꯫ ꯊꯤꯅ ꯊꯤꯅ ꯅꯅꯥꯎ ꯃꯤꯠꯂꯪꯒꯤ ꯋꯥꯈꯜꯗ ꯐꯥꯎꯔꯛꯏ, "ꯑꯦ, ꯀꯔꯤꯅꯣ? ꯑꯩꯅ ꯊꯤꯔꯒꯁꯨ ꯃꯁꯤ ꯀꯔꯝꯅ ꯑꯉꯥꯡ ꯑꯁꯤꯗ ꯑꯩꯅ ꯇꯥꯛꯀꯅꯤ? ꯇꯥꯛꯄ ꯉꯝꯃꯣꯏ꯫ ꯑꯩꯗꯤ ꯃꯍꯩ ꯌꯥꯎꯗ꯭ꯔꯕꯅꯤ꯫ ꯀꯔꯤꯒꯨꯝꯕ ꯑꯃꯇꯪ ꯑꯩꯅ ꯊꯦꯡꯕ ꯐꯪꯗ꯭ꯔꯕꯅꯤ, ꯊꯦꯡꯕꯁꯨ ꯌꯥꯗ꯭ꯔꯕꯅꯤ꯫ ꯀꯔꯝꯕ ꯇꯧꯅꯤ? ꯃꯁꯤ ꯑꯣꯏꯔꯣꯏꯗ" ꯍꯥꯏꯗꯨꯅ ꯃꯍꯥꯛꯁꯦ ꯊꯤꯔꯝꯕꯗꯒꯤ ꯊꯤꯕ ꯇꯣꯛꯈ꯭ꯔꯦ꯫ ꯑꯗꯨꯒ ꯑꯗꯨꯝ ꯋꯥꯈꯜ ꯅꯨꯡꯉꯥꯏꯇꯅ ꯃꯥꯁꯦ ꯊꯣꯔꯛꯏ꯫ ꯃꯍꯥꯛꯅ ꯑꯁꯨꯝꯅ ꯇꯞꯅ ꯇꯞꯅ ꯊꯣꯛꯂꯛꯄ ꯃꯇꯝ ꯑꯁꯤꯗꯅꯤ ꯆꯥꯛꯁꯪꯂꯣꯝꯗ ꯀꯔꯤꯒꯨꯝꯕ ꯒꯣꯗ꯭ꯔꯣꯡ ꯒꯔꯥꯡ ꯈꯔ ꯇꯧꯕꯒꯤ ꯃꯈꯣꯜ ꯑꯁꯦ ꯃꯥꯅ ꯇꯥꯔꯝꯃꯤ꯫ ꯃꯈꯣꯟꯗꯨ ꯇꯥꯕꯗꯒꯤ ꯆꯥꯛꯁꯪ ꯑꯗꯣꯝꯗ ꯀꯩꯗꯧꯔꯤꯕꯅꯣ, ꯑꯉꯥꯟꯕ ꯃꯇꯝ ꯑꯁꯤꯗ ꯇꯝꯅꯔꯤꯕꯔꯥ ꯍꯥꯏꯗꯨꯅ ꯅꯅꯥꯎ ꯃꯤꯠꯂꯪ ꯑꯁꯦ ꯆꯪꯁꯤꯜꯂꯛꯄꯅꯤ꯫ ꯃꯥꯅ ꯌꯦꯡꯕ, ꯃꯥꯅ ꯎꯕ ꯃꯇꯝꯗꯗꯤ ꯎꯆꯤ ꯆꯦꯟꯈꯤꯕꯗ ꯍꯧꯗꯣꯡꯅ ꯇꯥꯟꯕꯒꯤ ꯑꯣꯏꯔ ꯂꯩꯔꯝꯃꯤ꯫ ꯍꯧꯗꯣꯡ ꯑꯗꯨꯅ ꯎꯆꯤ ꯑꯗꯣ ꯆꯥꯛꯁꯪꯗꯨꯒꯤ ꯑꯁꯣꯝ ꯅꯥꯀꯟꯗ ꯀꯩ ꯃꯆꯥ ꯑꯃ ꯂꯩꯔꯤ, ꯑꯗꯨꯒꯤ ꯃꯌꯥꯗ ꯀꯣꯏꯇꯥꯟ ꯇꯥꯟꯕꯅꯤ꯫ ꯅꯅꯥꯎ ꯃꯤꯠꯂꯪꯁꯨ ꯃꯅꯥꯛ ꯑꯁꯤꯗ ꯉꯥꯏꯍꯥꯛꯇꯪ ꯌꯦꯡꯕꯅꯤ꯫ ꯍꯧꯗꯣꯡ ꯑꯗꯨꯅ ꯃꯊꯛꯂꯣꯝꯗ ꯀꯣꯏꯀꯥ ꯀꯥꯗꯨꯅ ꯊꯤꯕꯅꯤ꯫ ꯑꯗꯨꯕꯨ ꯍꯧꯗꯣꯡ ꯑꯗꯨꯒꯤ ꯃꯤꯠꯇꯗꯤ ꯅꯅꯥꯎ ꯃꯤꯠꯂꯪ ꯑꯁꯤ ꯎꯔꯝꯃꯤ꯫ ꯎꯆꯤ ꯇꯥꯜꯂꯝꯕꯗꯒꯤ ꯍꯧꯗꯣꯡ ꯑꯗꯨꯅ ꯐꯠ ꯂꯩꯊꯣꯔꯛꯄꯅꯤ꯫ ꯑꯗꯨꯒ ꯅꯅꯥꯎ ꯃꯤꯠꯂꯪꯗ ꯌꯦꯡꯂꯛꯏ꯫ ꯃꯈꯣꯏ ꯑꯅꯤꯁꯦ ꯃꯤꯠ ꯆꯥꯟꯅꯩ꯫ ꯏꯔꯪ ꯂꯪꯕ ꯃꯤꯠ ꯑꯗꯣ ꯍꯧꯗꯣꯡ ꯑꯗꯨꯅ ꯎꯔꯔꯦ꯫ ꯃꯤꯠꯂꯪꯒꯤ ꯁꯛꯇꯝ ꯑꯗꯨꯕꯨ ꯎꯕꯗꯒꯤ ꯍꯧꯗꯣꯡ ꯑꯁꯤ ꯀꯤꯈꯤꯕꯅ ꯃꯍꯥꯛꯁꯦ ꯈꯣꯡꯗꯨꯅ ꯃꯁꯥꯁꯦ ꯇꯥꯁꯤꯜꯂꯒ ꯌꯥꯝꯅ ꯃꯨꯟꯅ ꯌꯦꯡꯂꯒ ꯂꯩꯔꯝꯃꯤ꯫ ꯃꯤꯠꯂꯪꯁꯨ ꯉꯥꯏꯍꯥꯛꯇꯪ ꯍꯧꯗꯣꯡ ꯑꯁꯤꯗ ꯌꯦꯡꯉꯤ꯫ ꯄꯟꯊꯗꯦ ꯍꯧꯗꯣꯡ ꯑꯁꯤ ꯁꯦꯀꯦꯟ ꯑꯃꯅꯤꯒꯤ ꯃꯅꯨꯡ ꯑꯁꯤꯗ ꯈꯪꯆꯣꯡ ꯆꯣꯡꯕꯅꯤ꯫ ꯃꯥꯅ ꯆꯣꯡꯕ ꯃꯇꯝ ꯑꯁꯤꯗ ꯄꯣꯠꯁꯛ ꯑꯃꯒꯤ ꯃꯊꯛꯇ ꯃꯥꯅ ꯅꯦꯠꯄꯅꯤ꯫ ꯀꯔꯤꯒꯨꯝꯕ ꯄꯣꯠꯁꯛ ꯈꯔꯁꯨ ꯐꯥꯟ ꯑꯃ ꯊꯥꯔꯤꯕꯁꯤꯒꯤ ꯃꯊꯛꯇ ꯊꯥꯡꯒꯠꯂꯤꯕꯅꯤ꯫ ꯍꯧꯗꯣꯡ ꯑꯗꯨꯅ ꯐꯤꯡꯅ ꯆꯣꯡꯈꯤꯕ ꯃꯇꯝ ꯑꯁꯤꯗ ꯄꯣꯠꯆꯩ ꯑꯃꯅꯤ ꯇꯥꯔꯛꯈꯤꯔꯝꯃꯤ꯫ ꯄꯣꯠꯆꯩꯗꯨ ꯇꯥꯔꯛꯄꯗꯒꯤ ꯅꯅꯥꯎ ꯃꯤꯠꯂꯪꯁꯨ ꯍꯥꯏꯔꯞꯇꯪꯗꯤ "ꯀꯔꯤꯅꯣ ꯇꯥꯔꯛꯏꯁꯤꯕꯨ?" ꯍꯥꯏꯗꯨꯅ ꯃꯅꯥꯛꯇꯨꯗ ꯆꯪꯉꯨꯕꯅꯤ꯫ ꯆꯪꯂꯨꯕ ꯃꯇꯝꯗꯗꯤ ꯃꯥꯒꯤ ꯃꯪꯂꯥꯟꯗ ꯍꯥꯏꯕꯤꯔꯝꯂꯤꯕ ꯂꯥꯏꯔꯤꯛ ꯑꯗꯨꯃꯛ ꯑꯣꯏꯔꯝꯃꯤ꯫ ꯂꯥꯏꯔꯤꯛꯁꯤꯡ ꯑꯗꯣ ꯆꯥꯛꯁꯪꯒꯤ ꯑꯁꯣꯝ ꯅꯥꯀꯟ ꯃꯊꯛ ꯑꯃꯗ ꯂꯥꯏꯔꯤꯛ ꯐꯅꯌꯥꯝꯅ ꯈꯥꯎ ꯑꯃꯒ ꯂꯣꯏꯅꯅ ꯊꯥꯡꯒꯠꯂꯝꯕꯅꯤ꯫ ꯈꯥꯎꯗꯨꯒ ꯀꯣꯟꯅꯅ ꯄꯨꯟꯅ ꯇꯥꯔꯛꯄꯅꯤ꯫ ꯃꯇꯝ ꯑꯗꯨꯗ ꯂꯥꯏꯔꯤꯛꯁꯤꯡ ꯑꯗꯣ ꯃꯊꯪ ꯃꯊꯪ ꯆꯥꯏꯔꯛꯄꯗꯨ ꯅꯅꯥꯎ ꯃꯤꯠꯂꯪꯅ ꯎꯔꯨꯕꯅꯤ꯫ ꯂꯥꯏꯔꯤꯛꯁꯤꯡ ꯑꯗꯨ ꯎꯕꯗꯒꯤ ꯅꯅꯥꯎ ꯃꯤꯠꯂꯪꯁꯤ ꯌꯥꯝꯅ ꯃꯨꯟꯅ ꯌꯦꯡꯉꯤ꯫ ꯃꯅꯥꯛꯇ ꯂꯦꯞꯇꯨꯅ ꯂꯥꯏꯔꯤꯛꯁꯤꯡ ꯑꯗꯨꯒꯤ ꯃꯑꯣꯡ ꯃꯇꯧ ꯑꯁꯤ ꯅꯅꯥꯎ ꯃꯤꯠꯂꯪꯅ ꯄꯥꯔꯔꯤ, ꯃꯥꯅ ꯌꯦꯡꯉꯔꯤ꯫ ꯃꯁꯤꯗꯒꯤ, "ꯑꯦ, ꯆꯨꯝꯂꯦ, ꯃꯁꯤꯗ ꯂꯩꯔꯦ, ꯃꯁꯤꯗ ꯂꯩꯔꯦ꯫ ꯑꯦ, ꯀꯔꯝꯅ ꯇꯥꯛꯀꯅꯤ ꯂꯥꯏꯔꯤꯛ ꯑꯁꯦ? ꯑꯩꯅ ꯀꯔꯝꯅ ꯅꯅꯥꯎ ꯁꯨꯃꯤꯂꯥꯗ ꯇꯥꯛꯀꯅꯤ? ꯀꯔꯝꯅ ꯇꯥꯛꯀꯅꯤ?" ꯍꯔꯥꯎꯕꯅꯗꯤ ꯃꯁꯥꯗꯣ ꯃꯊꯨꯡ ꯃꯔꯥꯡ ꯍꯧꯔꯕꯅꯤ꯫ ꯑꯗꯨꯕꯨ ꯀꯔꯝꯅ ꯇꯥꯛꯀꯗꯒꯦ ꯈꯟꯕ ꯃꯇꯝ ꯑꯁꯤꯗ ꯃꯤꯠꯂꯪ ꯑꯁꯤ ꯇꯧꯐꯝ ꯈꯪꯗꯕꯅꯤ꯫ ꯉꯥꯏꯍꯥꯛꯇꯪ ꯃꯥ ꯃꯅꯥꯛ ꯑꯁꯤꯗ ꯀꯣꯏꯆꯣꯡ ꯆꯣꯡꯂꯒ ꯂꯩ꯫ ꯃꯁꯤꯗꯒꯤ ꯂꯥꯏꯔꯤꯛ ꯑꯗꯣ ꯃꯥꯒꯤ ꯃꯈꯣꯡ ꯑꯗꯨꯅ ꯍꯥꯏꯔꯞꯇꯪ ꯊꯦꯡꯂꯨꯕꯅꯤ, ꯃꯅꯥꯛꯁꯤꯗ ꯃꯥꯅ ꯆꯣꯡꯕ ꯃꯇꯝ ꯑꯁꯤꯗ꯫ ꯑꯗꯨꯕꯨ ꯄꯣꯠꯁꯛ ꯑꯇꯩ ꯀꯔꯤꯃꯠꯇ ꯊꯦꯡꯕ ꯌꯥꯗ꯭ꯔꯕ ꯅꯅꯥꯎ ꯃꯤꯠꯂꯪ ꯑꯁꯤ ꯍꯧꯖꯤꯛꯀꯤ ꯂꯥꯏꯔꯤꯛꯁꯤꯡ ꯑꯗꯣ ꯃꯥꯒꯤ ꯃꯈꯣꯡꯅ ꯊꯦꯡꯕ ꯃꯇꯝꯗꯗꯤ ꯌꯥꯔꯝꯃꯤ꯫ ꯃꯁꯤꯗꯒꯤ ꯅꯅꯥꯎ ꯃꯤꯠꯂꯪ ꯑꯁꯤ ꯆꯣꯡꯉꯝꯕ ꯇꯥꯔꯕꯁꯨ, "ꯑꯦ, ꯀꯩꯅꯣ? ꯊꯦꯡꯕ ꯌꯥꯏꯅ, ꯑꯩꯅ ꯊꯦꯡꯕ ꯌꯥꯏꯅ" ꯍꯥꯏꯗꯨꯅ ꯃꯈꯣꯡꯁꯤꯡ ꯑꯗꯨꯅ ꯂꯥꯏꯔꯤꯛꯁꯤꯡ ꯑꯗꯣ ꯇꯥꯞ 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 ꯅꯦꯠꯇꯨꯅ ꯊꯦꯡ ꯊꯦꯡꯗꯨꯅ ꯌꯦꯡꯉꯤ꯫ ꯂꯥꯏꯔꯤꯛꯁꯤꯡ ꯑꯗꯣ ꯃꯥꯅ ꯊꯦꯡꯕ ꯌꯥꯔꯦ꯫ "ꯑꯦ, ꯌꯥꯏꯅꯦ, ꯂꯥꯏꯔꯤꯛꯁꯦ ꯊꯦꯡꯂꯨꯕꯗꯒꯤ ꯑꯩꯒꯤ ꯃꯍꯩ ꯂꯥꯛꯂꯕ꯭ꯔꯥ? ꯑꯩꯒꯤ ꯃꯍꯩ ꯂꯥꯛꯂꯕ꯭ꯔꯥ? ꯑꯦ, ꯑꯩꯕꯨ ꯁꯣꯜꯂꯒ ꯌꯦꯡꯁꯤꯔꯥꯅꯦ, ꯑꯩꯕꯨ ꯁꯣꯜꯂꯒ ꯌꯦꯡꯁꯤꯔꯥꯅꯦ" ꯍꯥꯏꯗꯨꯅ ꯃꯍꯥꯛꯁꯦ ꯄꯥꯏꯕ ꯌꯥꯕ꯭ꯔꯥ ꯌꯦꯡꯒꯦ ꯍꯥꯏꯗꯨꯅ ꯍꯥꯏꯔꯞꯇꯪ ꯄꯥꯏꯅꯕ ꯍꯣꯠꯅꯩ꯫ ꯑꯗꯨꯕꯨ ꯄꯥꯏꯕꯗꯤ ꯌꯥꯗ꯭ꯔꯦ꯫ ꯂꯥꯏꯔꯤꯛꯇꯨꯕꯨꯗꯤ ꯃꯥꯅ ꯊꯦꯡꯕ ꯌꯥꯏ꯫ ꯃꯁꯤꯗꯒꯤ ꯃꯥꯒꯤ ꯍꯧꯅꯕꯤ, "ꯑꯩꯒꯤ ꯃꯍꯩ ꯁꯣꯜꯂꯒ ꯌꯦꯡꯒꯦ, ꯌꯥꯕ꯭ꯔꯥ ꯌꯦꯡꯒꯦ, ꯍꯦ, ꯑꯩꯒꯤ ꯃꯍꯩ!" ꯀꯟꯅ ꯀꯟꯅ ꯁꯣꯟꯕ ꯍꯧꯔꯛꯏ꯫ ꯑꯗꯨꯕꯨ ꯁꯣꯜꯂꯕ ꯈꯨꯗꯤꯡꯃꯛꯁꯤꯡꯁꯤꯗꯤ ꯀꯔꯤꯃꯠꯇ ꯌꯥꯗ꯭ꯔꯦ꯫ ꯃꯤꯀꯨꯞ ꯑꯃꯅꯤꯒꯤ ꯃꯇꯨꯡꯗ ꯋꯥꯈꯜꯁꯨ ꯂꯥꯛꯏ꯫ "ꯑꯣ, ꯃꯁꯤ ꯑꯩꯅ ꯊꯦꯡꯕ ꯌꯥꯔꯤꯕꯁꯦ ꯃꯄꯨ ꯃꯥꯅ ꯑꯩꯉꯣꯟꯗ ꯂꯝꯕꯤ ꯑꯃꯗꯤ ꯄꯤꯔꯤꯕ ꯑꯣꯏꯔꯦ꯫ ꯄꯣꯠ ꯆꯩ ꯑꯇꯩꯗꯤ ꯑꯩꯅ ꯊꯦꯡꯕ ꯌꯥꯕ꯭ꯔꯥ ꯌꯦꯡꯒꯦ" ꯍꯥꯏꯗꯨꯅ ꯄꯣꯠꯆꯩ ꯑꯇꯩꯕꯨꯁꯨ ꯃꯥꯅ ꯊꯦꯡꯗꯨꯅ ꯌꯦꯡꯉꯤ, ꯑꯗꯨꯕꯨ ꯀꯔꯤꯃꯠꯇ ꯌꯥꯗꯦ꯫ ꯂꯥꯏꯔꯤꯛꯇꯨ ꯈꯛꯇꯅꯤ ꯃꯥꯅ ꯊꯦꯡꯕ ꯌꯥꯔꯤꯕ꯫ ꯂꯥꯏꯔꯤꯛꯇꯨ ꯊꯦꯡꯕ ꯌꯥꯕꯗꯒꯤ ꯂꯝꯕꯤ ꯑꯃꯗꯤ ꯐꯪꯂꯦ ꯈꯟꯗꯨꯅ ꯃꯍꯥꯛꯁꯦ ꯌꯥꯝꯅ ꯍꯔꯥꯎꯔꯝꯃꯤ꯫ ꯄꯟꯊꯗꯦ꯫ ꯌꯥꯝꯅ ꯊꯨꯅ ꯃꯍꯥꯛꯅ ꯂꯥꯏꯔꯤꯛ ꯑꯍꯨꯝ ꯃꯔꯤ ꯑꯁꯦ ꯃꯥꯒꯤ ꯃꯈꯣꯡꯅ ꯆꯞꯇꯨꯅ ꯃꯀꯣꯛ ꯑꯔꯪꯕꯗꯨꯗ ꯊꯥꯡꯒꯠꯂꯝꯃꯤ꯫ ꯑꯗꯨꯒ ꯅꯅꯥꯎ ꯁꯨꯃꯤꯂꯥꯒꯤ ꯂꯥꯏꯔꯤꯛ ꯄꯥꯐꯝ ꯑꯣꯏꯔꯤꯕ ꯀꯥ ꯑꯗꯣꯝꯗ ꯃꯥꯅ ꯇꯞꯅ ꯄꯨꯔꯛꯏ꯫ ꯑꯁꯨꯝꯅ ꯃꯍꯥꯛꯅ ꯇꯞꯅ ꯄꯨꯗꯨꯅ ꯂꯥꯛꯄ ꯃꯇꯝ ꯑꯁꯤꯗ ꯑꯁꯣꯝ ꯌꯨꯝꯖꯥꯏꯔꯣꯝꯗ ꯉꯁꯥꯏꯒꯤ ꯅꯟꯗꯣꯒꯤ ꯃꯃꯥꯁꯦ ꯐꯠ ꯆꯪꯂꯛꯄ ꯇꯥꯟꯖꯥꯅꯤ꯫ ꯅꯅꯥꯎ ꯃꯤꯠꯂꯪꯁꯨ ꯂꯥꯏꯔꯤꯛ ꯑꯗꯨ ꯊꯝꯃꯨꯔꯒꯦ ꯍꯥꯏꯗꯨꯅ ꯌꯥꯝ ꯊꯨꯅ ꯂꯥꯛꯄꯅꯤ꯫ ꯑꯗꯨꯕꯨ ꯃꯃꯥꯗꯨ ꯆꯪꯂꯛꯄ ꯎꯕꯗꯒꯤ, "ꯏꯃꯥꯅꯤꯅꯦ, ꯏꯃꯥꯅꯤꯅꯦ, ꯎꯔꯕꯗꯤ ꯀꯤꯈꯤꯕ ꯇꯥꯔꯦ, ꯎꯔꯕꯗꯤ ꯀꯤꯈꯤꯕ ꯇꯥꯔꯦ" ꯍꯥꯏꯗꯨꯅ ꯃꯍꯥꯛꯁꯦ ꯊꯣꯡꯖꯤꯟ ꯃꯌꯥ ꯑꯃꯗ ꯂꯨꯝꯂꯒ ꯂꯩꯔꯝꯃꯤ꯫ ꯃꯁꯤꯗꯒꯤ ꯅꯟꯗꯣꯒꯤ ꯃꯃꯥꯁꯦ ꯑꯁꯣꯝ ꯃꯥꯒꯤ ꯀꯥꯔꯣꯝꯗ ꯆꯪꯈꯤꯔꯝꯃꯤ꯫ ꯃꯇꯝ ꯑꯁꯤꯗ ꯄꯥꯛꯊꯔꯒ ꯆꯦꯞꯂꯒ ꯅꯅꯥꯎ ꯃꯤꯠꯂꯪ ꯑꯁꯦ ꯎꯕꯤꯗꯕꯤ, ꯎꯕꯤꯗꯕꯤ, ꯎꯕꯤꯗꯕꯤ ꯑꯁꯨꯝꯅ ꯇꯤꯡ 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 ꯆꯦꯟꯈꯤꯔꯝꯃꯤ꯫ ꯑꯗꯨꯒ ꯍꯧꯖꯤꯛꯇꯤ ꯅꯅꯥꯎ ꯁꯨꯃꯤꯂꯥꯒꯤ ꯂꯥꯏꯔꯤꯛ ꯄꯥꯐꯝꯒꯤ ꯀꯥ ꯑꯁꯤ ꯌꯧꯈ꯭ꯔꯦ꯫ ꯍꯟꯅ ꯇꯨꯅ ꯀꯔꯤꯃꯠꯇ ꯌꯦꯡꯗꯅ ꯈꯔ ꯐꯤꯡꯅ ꯆꯦꯜꯂꯨꯕꯁꯤꯅ ꯅꯅꯥꯎ ꯃꯤꯠꯂꯪ ꯑꯁꯦ ꯅꯅꯥꯎ ꯁꯨꯃꯤꯂꯥꯒꯤ ꯀꯥ ꯑꯁꯤ ꯌꯧꯕ ꯃꯇꯝ ꯑꯁꯤꯗ ꯃꯥꯁꯨ ꯇꯨꯔꯝꯃꯤ꯫ ꯇꯨꯈꯤꯕꯗꯒꯤ ꯃꯈꯣꯟ ꯈꯔ ꯂꯥꯎꯔꯛꯄꯁꯤꯗ ꯅꯟꯗꯣ ꯃꯃꯥꯁꯤꯅ ꯌꯥꯝ ꯉꯛꯅ, "ꯑꯦ, ꯀꯔꯤ ꯃꯈꯣꯟꯅꯣ? ꯍꯧꯖꯤꯛꯀꯤꯗꯨ ꯀꯔꯤꯅꯣꯅꯦ?" ꯑꯉꯥꯟꯕ ꯑꯣꯏꯕꯅꯤꯅ ꯌꯥꯝꯅ ꯀꯟꯅ ꯀꯤꯕꯗꯤ ꯐꯥꯎꯗꯦ꯫ ꯍꯧꯖꯤꯛꯀꯤ ꯀꯥ ꯑꯁꯣꯝꯗ ꯇꯞꯅ ꯆꯠꯂꯛꯏ꯫ ꯃꯇꯝ ꯑꯁꯤꯗ ꯂꯥꯏꯔꯤꯛꯁꯤꯡ ꯑꯗꯨ ꯌꯥꯝꯅ ꯋꯥꯅ ꯅꯅꯥꯎ ꯃꯤꯠꯂꯪꯅ ꯅꯥꯀꯜ ꯑꯃꯗ ꯂꯨꯝꯂꯒ ꯃꯥꯅ ꯂꯦꯞꯂꯒ ꯂꯩ꯫ ꯃꯥꯒꯤ ꯁꯛꯇꯝꯗꯤ ꯎꯕꯗ ꯅꯠꯇꯦ, ꯂꯥꯏꯔꯤꯛ ꯑꯗꯨꯅ ꯄꯥꯏꯔꯤꯕꯗꯨ ꯎꯈꯤꯅꯤ ꯃꯇꯥꯒꯨꯝ ꯃꯥꯅ ꯈꯟꯖꯤꯟꯗꯨꯅ ꯌꯥꯝꯅ ꯋꯥꯅ ꯈꯥꯡꯉꯤ꯫ ꯉꯥꯏꯍꯥꯛꯇꯪ ꯀꯔꯤꯒꯨꯝꯕ ꯈꯔ ꯌꯦꯡꯉꯝꯂꯕ ꯇꯨꯡꯗ ꯅꯟꯗꯣꯒꯤ ꯃꯃꯥꯁꯤ ꯑꯃꯨꯛ ꯍꯟꯅ ꯊꯣꯛꯈꯤ꯫ ꯅꯅꯥꯎ ꯃꯤꯠꯂꯪ ꯑꯁꯦ ꯁꯣꯔ ꯃꯄꯤ ꯍꯣꯜꯂꯤ꯫ "ꯏꯁ, ꯁꯤꯔꯝꯒꯅꯤꯗ, ꯈꯪꯂꯝꯒꯅꯤꯗ꯫ ꯈꯪꯈ꯭ꯔꯕꯗꯤ ꯂꯥꯏꯔꯤꯛꯁꯤꯡꯁꯦ ꯑꯃꯨꯛ ꯂꯪꯊꯣꯛꯈꯤꯕ ꯇꯥꯕꯅꯤ꯫ ꯏꯁ, ꯈꯪꯍꯧꯗꯕ ꯐꯩꯗ꯫ ꯏꯃꯥ, ꯏꯃꯥ ꯑꯄꯪꯕꯤ, ꯅꯪꯅ ꯈꯨꯗꯤꯡꯃꯛꯁꯤꯡ ꯑꯁꯦ ꯂꯣꯏꯅ ꯊꯣꯛꯍꯜꯂꯤꯕ ꯉꯥꯛꯇꯅꯤ꯫ ꯏꯃꯥ ꯑꯄꯪꯕꯤ, ꯃꯌꯦꯛ ꯆꯠꯇꯕꯤ, ꯁꯤꯔꯤꯒꯤꯅꯤꯍꯦ꯫ ꯑꯗꯨꯗꯤ ꯑꯩ ꯀꯔꯤ ꯇꯧꯒꯅꯤ? ꯑꯩ ꯀꯔꯤ ꯇꯧꯒꯅꯤ?" ꯍꯥꯏꯗꯨꯅ ꯅꯅꯥꯎ ꯃꯤꯠꯂꯪ ꯑꯁꯦ ꯋꯥꯈꯜ ꯌꯥꯝꯅ ꯈꯜꯂꯤ꯫ ꯃꯁꯤꯗꯒꯤ ꯅꯅꯥꯎ ꯃꯤꯠꯂꯪꯅ ꯉꯔꯥꯡꯒꯤ ꯅꯨꯃꯤꯠꯇ ꯍꯥꯏꯔꯝꯕ ꯄꯨꯔꯅꯤꯃꯥ 54 ꯊꯥꯕ ꯂꯥꯏꯔꯤꯛ ꯑꯗꯣ ꯃꯥꯅ ꯉꯥꯏꯍꯥꯛꯇꯪ ꯌꯦꯡꯉꯤ꯫ ꯃꯌꯦꯛ ꯑꯣꯏꯅ ꯄꯥꯕ ꯅꯠꯇꯦ, ꯂꯥꯏꯔꯤꯛꯁꯤꯡ ꯑꯗꯨꯒꯤ ꯃꯊꯛꯇ ꯌꯣꯝꯁꯤꯜꯂꯤꯕꯁꯤꯡ ꯑꯗꯨꯗ ꯃꯥꯅ ꯌꯦꯡꯕꯅꯤ꯫ ꯃꯇꯝ ꯑꯁꯤꯗ ꯂꯥꯏꯔꯤꯛ ꯑꯃꯟꯕ ꯑꯃꯈꯛꯇꯤ ꯀꯣꯚꯔꯗꯨꯒꯤ ꯃꯊꯛꯇ ꯄꯨꯔꯅꯤꯃꯥ ꯌꯦꯛꯄꯁꯤ ꯃꯥꯅ ꯎꯔꯝꯃꯤ꯫ "ꯑꯣ, ꯃꯁꯤ ꯑꯣꯏꯔꯝꯂꯒꯅꯤ, ꯃꯁꯤ ꯑꯣꯏꯔꯝꯂꯒꯅꯤ ꯍꯥꯏꯗꯨꯅ ꯃꯍꯥꯛꯅ ꯂꯥꯏꯔꯤꯛ ꯑꯗꯣ ꯇꯞꯅ ꯊꯥꯡꯒꯠꯂꯤ, ꯑꯗꯨꯒ ꯑꯉꯥꯡ ꯑꯗꯨꯒꯤ ꯂꯥꯏꯔꯤꯛ ꯄꯥꯐꯝꯒꯤ ꯇꯦꯕꯜ ꯃꯊꯛ ꯑꯁꯤꯗ ꯃꯥꯅ ꯊꯝꯃꯤ꯫ ꯅꯅꯥꯎ ꯃꯤꯠꯂꯪ ꯑꯁꯦ ꯀꯥ ꯑꯗꯨꯒꯤ ꯃꯅꯨꯡꯗꯒꯤ ꯑꯃꯨꯛ ꯍꯟꯅ ꯊꯣꯔꯛꯂꯦ꯫ ꯑꯗꯨꯒ ꯅꯅꯥꯎ ꯁꯨꯃꯤꯂꯥ ꯑꯁꯦ ꯀꯗꯥꯏꯗ ꯂꯩꯕꯅꯣ, ꯀꯩꯗꯧꯔꯤꯕꯅꯣ ꯍꯥꯏꯗꯨꯅ ꯃꯥꯅ ꯀꯣꯏꯌꯦꯡ ꯌꯦꯡꯉꯤ꯫ ꯅꯅꯥꯎ ꯁꯨꯃꯤꯂꯥꯗꯤ ꯌꯥꯝꯅ ꯅꯨꯡꯉꯥꯏꯅ ꯃꯥꯡꯒꯣꯜꯗ ꯁꯥꯟꯅꯔꯤ꯫ ꯃꯈꯣꯏꯒꯤ ꯌꯨꯝꯗꯁꯨ ꯃꯤ ꯑꯇꯩ ꯃꯊꯪ ꯃꯊꯪ ꯂꯥꯛꯏ, ꯑꯗꯨꯝ ꯋꯥꯔꯤ ꯁꯥꯟꯅꯕꯗꯤ ꯂꯦꯞꯇꯦ꯫ ꯅꯅꯥꯎ ꯁꯨꯃꯤꯂꯥꯅ ꯁꯥꯟꯅꯕ ꯅꯠꯇꯦ, ꯅꯟꯗꯣꯒꯤ ꯃꯃꯥꯗꯨꯅ ꯁꯥꯟꯅꯕꯅꯤ꯫ ꯅꯟꯗꯣꯒꯤ ꯃꯃꯥꯁꯨ ꯏꯃꯨꯡꯗ ꯆꯥꯛ ꯏꯁꯤꯡ ꯊꯣꯡꯅꯕ ꯆꯪꯂꯛꯄ ꯃꯇꯥꯡꯅꯤ꯫ ꯅꯅꯥꯎ ꯁꯨꯃꯤꯂꯥꯒꯤ ꯃꯅꯥꯛꯇ ꯅꯅꯥꯎ ꯃꯤꯠꯂꯪ ꯑꯁꯦ ꯆꯪꯈ꯭ꯔꯦ꯫ ꯑꯗꯨꯒ ꯃꯥꯒꯤ ꯃꯅꯥꯛꯇ ꯌꯥꯝꯅ ꯅꯛꯅ ꯐꯝꯗꯨꯅ ꯃꯥꯅ ꯌꯦꯡꯂꯤ꯫ ꯅꯅꯥꯎ ꯁꯨꯃꯤꯂꯥ ꯑꯁꯦ ꯏꯃꯨꯡꯗ ꯆꯪꯕ꯭ꯔꯥ, ꯂꯥꯏꯔꯤꯛ ꯄꯥꯕ ꯆꯪꯕ꯭ꯔꯥ ꯍꯥꯏꯗꯨꯅ ꯃꯥꯅ ꯉꯥꯏꯖꯕꯅꯤ, ꯃꯥꯅ ꯌꯦꯡꯕꯅꯤ꯫ ꯑꯗꯨꯕꯨ ꯑꯉꯥꯡ ꯃꯆꯥꯅꯤꯅ ꯑꯗꯨꯝ ꯁꯥꯟꯅꯔꯒ ꯂꯩꯔꯝꯃꯤ꯫ ꯃꯤꯠꯂꯪꯅ ꯃꯥꯕꯨ ꯉꯥꯏꯕ ꯉꯝꯗꯕꯗꯒꯤ ꯃꯥꯅ ꯇꯞꯅ ꯁꯣꯜꯂꯛꯏ, "ꯅꯅꯥꯎ ꯁꯨꯃꯤꯂꯥ, ꯆꯪꯉꯨ, ꯆꯠꯂꯨ, ꯂꯥꯏꯔꯤꯛ ꯄꯥꯎ꯫ ꯐꯥꯟ ꯃꯊꯛꯇ ꯐꯖ ꯐꯖꯕ ꯑꯆꯥꯄꯣꯠ ꯌꯥꯎꯍꯧꯕꯅꯦ, ꯑꯍꯥꯎꯕ ꯑꯊꯨꯝꯕ ꯌꯥꯎꯍꯧꯕꯅꯦ꯫ ꯅꯅꯥꯎ ꯁꯨꯃꯤꯂꯥ, ꯆꯪꯉꯨ, ꯆꯪꯉꯨ, ꯂꯥꯏꯔꯤꯛ ꯄꯥꯎ" ꯍꯥꯏꯕ꯫ ꯃꯥꯅꯗꯤ ꯀꯧꯖꯔꯤꯕ, ꯃꯥꯅꯗꯤ ꯍꯥꯏꯖꯔꯤꯕ, ꯑꯗꯨꯕꯨ ꯑꯉꯥꯡ ꯑꯗꯨꯅꯗꯤ ꯀꯔꯤꯃꯠꯇ ꯇꯥꯕ ꯅꯠꯇꯦ, ꯀꯔꯤꯃꯠꯇ ꯎꯕ ꯅꯠꯇꯦ꯫ "ꯑꯁ, ꯑꯩꯅ ꯉꯥꯡꯕ ꯀꯧꯕꯁꯦ ꯁꯨꯡꯇꯥ ꯇꯥꯔꯣꯏꯅꯦ꯫ ꯅꯅꯥꯎ ꯁꯨꯃꯤꯂꯥ, ꯆꯪꯉꯨ, ꯑꯗꯨꯒꯤ ꯐꯠꯇꯕꯗꯨ ꯄꯥꯏꯅꯨ ꯍꯥꯏꯕ꯫ ꯂꯥꯏꯔꯤꯛ ꯄꯥꯔꯨ ꯆꯠꯂꯨ, ꯂꯥꯏꯔꯤꯛ ꯄꯥꯎ ꯍꯥꯏꯕ꯫ ꯄꯥꯔꯨ ꯂꯥꯛꯑꯣ" ꯍꯥꯏꯗꯨꯅ ꯃꯥꯅ ꯀꯣꯏꯀꯧ ꯀꯧꯖꯩ꯫ ꯇꯥꯟ ꯍꯦꯛ ꯆꯥꯟꯅꯅ ꯑꯉꯥꯡ ꯑꯁꯤꯅ ꯁꯥꯟꯅꯔꯝꯕꯗꯒꯤ ꯃꯥꯒꯤ ꯃꯥꯏꯊꯣꯡ ꯑꯁꯤꯅ ꯅꯅꯥꯎ ꯃꯤꯠꯂꯪ ꯂꯩꯔꯤꯕ ꯃꯄꯥ ꯑꯗꯣꯝꯗ ꯌꯦꯡꯊꯣꯔꯛꯏ꯫ ꯃꯤꯠꯂꯪ, "ꯑꯦ, ꯀꯩꯅꯣ, ꯑꯩ ꯎꯔꯕ꯭ꯔꯥ? ꯑꯦ, ꯎꯔꯕ꯭ꯔꯥ? ꯎꯔꯕ꯭ꯔꯥ?" ꯍꯥꯏꯗꯨꯅ, "ꯍꯣꯏ, ꯍꯣꯏ"꯫ ꯑꯁꯨꯝꯅ ꯉꯥꯏꯍꯥꯛꯇꯪꯁꯨ ꯑꯉꯥꯡ ꯑꯣꯏꯕꯅꯤꯅ ꯃꯥꯅ ꯂꯛꯅꯕꯣꯏ ꯀꯔꯤꯑꯣꯏ, "ꯆꯪꯉꯨ, ꯂꯥꯏꯔꯤꯛ ꯄꯥꯎ ꯍꯥꯏꯕꯅꯤ" ꯍꯥꯏꯗꯨꯅ ꯑꯗꯨꯝ ꯇꯧꯏ꯫ ꯃꯄꯥ ꯑꯗꯣꯝꯅ ꯀꯩ ꯌꯦꯡꯗꯨꯅ ꯅꯅꯥꯎ ꯁꯨꯃꯤꯂꯥꯅ ꯁꯥꯟꯅꯔꯝꯕꯗꯒꯤ ꯍꯥꯏꯔꯞꯀ ꯅꯣꯛꯄ ꯃꯇꯝꯁꯤꯗ, "ꯑꯦ, ꯀꯩꯅꯣ, ꯑꯉꯥꯡꯁꯦ ꯑꯩ ꯎꯔꯕ꯭ꯔꯥ? ꯎꯔꯕ꯭ꯔꯥꯅꯦ? ꯍꯦ, ꯁꯨꯃꯤꯂꯥ, ꯅꯅꯥꯎ ꯁꯨꯃꯤꯂꯥ, ꯑꯩ ꯎꯕ꯭ꯔꯣ? ꯑꯩ ꯎꯕ꯭ꯔꯣ?" ꯍꯥꯏꯗꯨꯅ ꯃꯥꯅꯁꯨ ꯑꯗꯨꯝ ꯂꯛꯅꯩ꯫ ꯎꯗꯦ ꯍꯥꯏꯕꯁꯨ ꯃꯥꯁꯨ ꯈꯪꯏ꯫ ꯑꯉꯥꯡ ꯑꯣꯏꯕꯒꯤ ꯑꯗꯨꯝ ꯂꯛꯅꯔꯤꯕꯅꯤ, ꯁꯥꯟꯅꯔꯤꯕꯅꯤ꯫ ꯑꯁꯨꯝꯅ ꯉꯥꯏꯕ ꯌꯥꯕ ꯉꯥꯏꯔꯦ꯫ ꯊꯦꯡꯂꯕ ꯃꯇꯝꯗꯗꯤ ꯆꯥꯛ ꯂꯣꯏꯔꯕ ꯇꯨꯡꯗ ꯃꯕꯣꯛ ꯑꯗꯨꯅ ꯆꯥꯛ ꯆꯥꯁꯤ ꯀꯧꯔꯛꯄꯗꯒꯤ ꯏꯃꯨꯡꯗ ꯆꯪꯏ꯫ ꯃꯕꯣꯛꯀ ꯃꯈꯣꯏ ꯑꯅꯤ ꯆꯥꯛ ꯆꯥꯃꯤꯟꯅꯩ꯫ ꯆꯥꯛ ꯆꯥꯕ ꯇꯣꯛꯂꯕ ꯃꯇꯨꯡꯗꯁꯨ ꯑꯉꯥꯡ ꯑꯁꯦ ꯂꯥꯏꯔꯤꯛ ꯄꯥꯕ ꯆꯪꯕ꯭ꯔꯥ ꯍꯥꯏꯗꯨꯅ ꯃꯤꯠꯂꯪꯅ ꯌꯥꯝꯅ ꯋꯥꯅ ꯉꯥꯏꯕꯅꯤ꯫ ꯑꯗꯨꯕꯨ ꯀꯥꯗꯣꯝꯗ ꯆꯪꯕꯒꯤ ꯃꯍꯨꯠꯇ ꯃꯄꯥꯟꯂꯣꯝꯗ ꯊꯣꯛꯀꯗꯕꯒꯤ ꯑꯣꯏꯅ ꯇꯧꯔꯝꯃꯤ꯫ ꯃꯇꯝ ꯑꯁꯤꯗ ꯀꯥꯗꯨꯒꯤ ꯊꯣꯡꯖꯤꯟ ꯃꯌꯥꯗ ꯂꯦꯞꯇꯨꯅ ꯃꯤꯠꯂꯪꯅ, "ꯑꯣꯏ, ꯑꯁꯣꯝꯗ, ꯑꯁꯣꯝꯗ, ꯑꯁꯣꯝꯗ ꯂꯥꯛꯑꯣ, ꯑꯁꯣꯝꯗ ꯂꯥꯛꯑꯣ" ꯍꯥꯏꯗꯨꯅ ꯃꯥꯅ ꯀꯣꯏꯀꯧ ꯀꯧꯖꯩ꯫ ꯃꯔꯨ ꯀꯣꯛꯄ ꯃꯃꯤꯠ ꯑꯗꯨꯅ ꯏꯔꯪ ꯂꯪꯕ ꯁꯛꯇꯝ ꯑꯗꯨꯅ ꯃꯥꯅ ꯀꯧꯖꯩ꯫ ꯑꯗꯨꯕꯨ ꯅꯅꯥꯎ ꯁꯨꯃꯤꯂꯥꯅꯗꯤ ꯀꯔꯤꯃꯠꯇ ꯎꯕ ꯅꯠꯇꯦ꯫ ꯑꯁꯨꯝꯅ ꯅꯨꯡꯊꯤꯜꯒꯤ ꯃꯇꯝꯗꯁꯨ ꯑꯗꯨꯝ ꯃꯥꯒꯤ ꯊꯣꯛꯄ ꯁꯥꯟꯅꯔꯒ ꯂꯩ꯫ ꯑꯗꯨꯕꯨ ꯀꯔꯤ ꯋꯥꯈꯜꯗꯒꯤꯅꯣ ꯈꯪꯗꯦ, ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨꯗ ꯃꯕꯣꯛ ꯑꯗꯨꯅ, "ꯏꯕꯦꯝꯃ, ꯅꯪꯕꯨ ꯂꯥꯏꯔꯤꯛ ꯇꯝꯕꯁꯨ ꯆꯠꯇꯕꯅꯤꯅ ꯂꯥꯏꯔꯤꯛ ꯃꯌꯦꯛꯇꯣ ꯈꯔ ꯌꯦꯡꯉꯨꯅꯦ" ꯍꯥꯏꯗꯨꯅ ꯍꯥꯏꯔꯛꯄꯅꯤ꯫ ꯃꯗꯨꯒꯤ ꯄꯥꯎ ꯑꯗꯨ ꯇꯥꯕꯗꯅꯤ ꯅꯅꯥꯎ ꯃꯤꯠꯂꯪ ꯑꯁꯦ ꯍꯔꯥꯎꯕꯅ ꯈꯝ ꯊꯦꯡꯂꯤꯕ꯫ ꯃꯁꯤꯗꯒꯤ ꯑꯉꯥꯡ ꯑꯗꯣ "ꯍꯣꯏ ꯕꯨꯕꯣꯛ" ꯍꯥꯏꯔꯝꯂꯒ ꯃꯥꯒꯤ ꯀꯥꯗ ꯆꯪꯈꯤꯔꯝꯃꯤ꯫ ꯀꯥꯗ ꯆꯪꯈꯤꯕꯗꯒꯤ ꯅꯅꯥꯎ ꯃꯤꯠꯂꯪ ꯑꯁꯦ ꯍꯔꯥꯎꯕꯅ ꯈꯝ ꯊꯦꯡꯂꯦ꯫ ꯃꯥꯁꯨ ꯆꯪꯉꯤ, ꯑꯗꯨꯒ ꯂꯥꯏꯔꯤꯛ ꯑꯗꯣ ꯄꯥꯕ꯭ꯔꯥ ꯍꯥꯏꯗꯨꯅ ꯃꯥꯁꯨ ꯌꯦꯡꯉꯤ꯫ ꯑꯉꯥꯡ ꯑꯗꯨꯗꯤ ꯃꯥꯒꯤ ꯂꯥꯏꯔꯤꯛ ꯑꯗꯨ ꯄꯨꯊꯣꯛꯇꯨꯅ ꯑꯗꯨꯃꯛ ꯄꯥꯈ꯭ꯔꯕꯅꯤ꯫ ꯅꯅꯥꯎ ꯃꯤꯠꯂꯪꯅ, "ꯍꯦ, ꯑꯗꯨ ꯅꯠꯇꯦ, ꯑꯁꯣꯝꯒꯤꯗꯣ, ꯊꯥ ꯌꯦꯛꯄꯗꯣ, ꯊꯥ ꯌꯦꯛꯄꯗꯣ, ꯊꯥ ꯌꯦꯛꯄꯗꯣ ꯄꯥꯎ ꯍꯥꯏꯕ, ꯊꯥ ꯌꯦꯛꯄꯗꯣ ꯄꯥꯎ ꯍꯥꯏꯕ" ꯍꯥꯏꯗꯨꯅ ꯃꯥꯅ ꯄꯪꯍꯥꯏꯗ ꯍꯥꯏ꯫ ꯑꯗꯨꯕꯨ ꯇꯥꯗꯕꯅꯤ, ꯎꯗꯕꯅꯤꯅ ꯀꯔꯝꯅꯗꯤ ꯈꯪꯒꯅꯤ? ꯑꯉꯥꯡ ꯑꯗꯣ ꯃꯥꯒꯤ ꯂꯥꯏꯔꯤꯛ ꯄꯨꯊꯣꯛꯇꯨꯅ ꯑꯗꯨꯃꯛ ꯄꯥꯔꯔꯤ꯫ ꯅꯅꯥꯎ ꯃꯤꯠꯂꯪ ꯑꯁꯦ ꯉꯥꯏꯕꯗ ꯌꯥꯝꯅ ꯋꯥꯔꯦ꯫ "ꯑꯁ, ꯑꯩꯅ ꯍꯥꯏꯕꯅ ꯑꯃ, ꯃꯥꯅ ꯇꯧꯔꯛꯄꯅ ꯑꯃ꯫ ꯁꯨꯃꯤꯂꯥꯎ, ꯅꯅꯥꯎ ꯁꯨꯃꯤꯂꯥꯎ, ꯑꯁꯤ ꯄꯥꯎ ꯍꯥꯏꯕ, ꯑꯁꯤ ꯄꯥꯎ ꯍꯥꯏꯕ" ꯍꯥꯏꯗꯨꯅ ꯃꯥꯅ ꯌꯥꯝꯅ ꯀꯟꯅ ꯍꯣꯠꯅꯩ꯫ ꯑꯉꯥꯡ ꯑꯁꯦ ꯃꯥꯒꯤ ꯂꯥꯏꯔꯤꯛ ꯑꯗꯨ ꯑꯗꯨꯝ ꯌꯦꯡꯈ꯭ꯔꯦ꯫ ꯃꯁꯤꯗꯒꯤ ꯀꯔꯤ ꯇꯧꯁꯤꯒꯦ ꯍꯥꯏꯗꯨꯅ ꯅꯅꯥꯎ ꯃꯤꯠꯂꯪ ꯑꯁꯦ ꯄꯥꯝꯕꯩ ꯑꯃ ꯊꯤꯔꯛꯏ꯫ ꯄꯥꯝꯕꯩ ꯑꯁꯤꯗ ꯑꯇꯩ ꯑꯃꯠꯇ ꯅꯠꯇꯦ꯫ ꯂꯥꯏꯔꯤꯛ ꯑꯗꯨꯗꯤ ꯃꯥꯅ ꯊꯦꯡꯕ ꯌꯥꯕꯅꯤ, ꯂꯥꯏꯔꯤꯛ ꯑꯁꯦ ꯍꯥꯏꯔꯞ ꯂꯦꯡꯍꯜꯂꯒꯦ, ꯑꯉꯥꯡ ꯑꯁꯤꯅ ꯂꯦꯡꯕ ꯃꯇꯝ ꯑꯁꯤ ꯂꯥꯏꯔꯤꯛ ꯑꯁꯦ ꯌꯦꯡꯕ꯭ꯔꯥ ꯌꯦꯡꯒꯦ ꯍꯥꯏꯗꯨꯅ ꯃꯥꯅ ꯈꯜꯂꯛꯄꯅꯤ꯫ ꯃꯁꯤꯗꯒꯤ ꯂꯥꯏꯔꯤꯛ ꯑꯁꯦ ꯃꯥꯅ ꯂꯦꯡꯍꯟꯅꯕ ꯇꯞꯅ ꯇꯞꯅ ꯆꯪꯉꯤ꯫ ꯑꯗꯨꯒ ꯍꯥꯏꯔꯞꯇꯪ ꯃꯥꯅ ꯂꯥꯏꯔꯤꯛ ꯑꯁꯦ ꯃꯈꯣꯡꯅ ꯂꯦꯡꯍꯟꯒꯦ ꯇꯧꯕ ꯃꯇꯝ ꯑꯁꯤꯗꯗꯤ ꯅꯅꯥꯎ ꯁꯨꯃꯤꯂꯥꯅ ꯃꯥꯒꯤ ꯃꯈꯨꯠ ꯑꯁꯤꯅ ꯂꯥꯏꯔꯤꯛ ꯑꯗꯨꯁꯨ ꯍꯦꯛ ꯃꯥꯒꯤ ꯃꯈꯨꯠꯅ ꯆꯤꯡꯕ ꯀꯔꯤꯒꯨꯝꯕ ꯑꯃꯈꯛ ꯂꯧꯒꯦ ꯍꯥꯏꯗꯨꯅ ꯌꯥꯟꯈꯤꯕ ꯃꯇꯥꯡꯅꯤ꯫ ꯅꯅꯥꯎ ꯃꯤꯠꯂꯪ ꯑꯁꯦ ꯃꯈꯣꯡꯗꯨꯅ ꯂꯦꯡꯍꯟꯒꯦ ꯇꯧꯔꯝꯕꯅꯤ꯫ ꯈꯪꯆꯤꯡ ꯆꯤꯡꯈꯤꯕꯒ ꯂꯦꯡꯍꯜꯂꯛꯄ ꯃꯇꯥꯡ ꯑꯗꯨꯒ ꯇꯥꯟ ꯆꯞ ꯆꯥꯅꯈꯤꯕꯅ ꯅꯅꯥꯎ ꯃꯤꯠꯂꯪ ꯑꯁꯦ "ꯑꯦ!" ꯍꯥꯏꯗꯨꯅ ꯂꯥꯏꯔꯤꯛꯀ ꯀꯣꯟꯅꯅ ꯃꯍꯥꯛꯁꯦ ꯇꯦꯕꯜ ꯑꯗꯨꯒꯤ ꯃꯈꯥꯗ ꯇꯣꯞ ꯇꯥꯔꯝꯃꯤ꯫ ꯃꯤꯠꯂꯪꯅ "ꯑꯦ, ꯀꯩꯅꯣ? ꯍꯧꯖꯤꯛꯀꯤꯗꯨ ꯀꯩꯅꯣ?" ꯍꯥꯏꯗꯨꯅ ꯃꯥꯁꯦ ꯃꯆꯤꯟꯗ ꯁꯣꯜꯂꯤ꯫ ꯃꯥꯅ ꯈꯪꯆꯤꯡ ꯆꯤꯡꯈꯤꯕꯅ ꯀꯔꯥꯡ ꯑꯁꯤ ꯁꯦꯠꯀꯦ ꯇꯧꯏ ꯍꯥꯏꯕ꯫ ꯑꯁꯨꯝꯅ ꯂꯥꯏꯔꯤꯛ ꯑꯗꯨꯅ ꯃꯈꯥꯗ ꯍꯦꯛ ꯇꯥꯈꯤꯕꯗꯒꯤ ꯅꯅꯥꯎ ꯁꯨꯃꯤꯂꯥꯁꯨ ꯂꯥꯏꯔꯤꯛ ꯑꯃ ꯇꯥꯈ꯭ꯔꯦ ꯈꯟꯗꯨꯅ ꯂꯥꯏꯔꯤꯛ ꯑꯗꯨ ꯃꯥꯅ ꯈꯨꯟꯒꯠꯂꯨꯏ꯫ ꯃꯁꯤꯗꯒꯤ ꯂꯥꯏꯔꯤꯛ ꯑꯗꯨ ꯃꯥꯅ ꯌꯦꯡꯕꯅꯤ꯫ ꯂꯥꯏꯔꯤꯛ ꯑꯗꯨ ꯉꯥꯏꯍꯥꯛꯇꯪ ꯑꯉꯥꯡ ꯑꯗꯨꯅ ꯌꯦꯡꯕ ꯃꯇꯝ ꯑꯁꯤꯗ ꯃꯥꯒꯤ ꯇꯝꯂꯤꯕ ꯂꯥꯏꯔꯤꯛ ꯅꯠꯇꯦ ꯍꯥꯏꯕꯁꯦ ꯑꯉꯥꯡ ꯑꯗꯨꯅꯁꯨ ꯎꯔꯦ꯫ "ꯑꯦ, ꯊꯥ ꯌꯦꯛꯏꯅꯦ, ꯂꯥꯏꯔꯤꯛꯁꯨ ꯃꯜꯂꯤ꯫ ꯑꯩꯈꯣꯏ ꯄꯥꯕꯨꯡꯒꯤꯔ ꯁꯤꯕꯨ?" ꯍꯥꯏꯗꯨꯅ ꯂꯥꯏꯔꯤꯛ ꯑꯗꯨ ꯇꯞꯅ ꯂꯃꯥꯏ ꯑꯃꯅꯤ ꯍꯥꯡꯗꯣꯛꯇꯨꯅ ꯃꯥꯅ ꯄꯥꯕ ꯍꯧꯔꯛꯏ꯫ ꯅꯅꯥꯎ ꯁꯣꯃꯤꯂꯥꯗꯤ ꯍꯥꯟꯅꯗꯒꯤꯁꯨ ꯍꯧꯅ ꯋꯥꯈꯜ ꯂꯧꯁꯤꯡ ꯐꯖꯅ ꯂꯩꯕ ꯑꯉꯥꯡꯅꯤ, ꯑꯗꯨꯒ ꯂꯥꯏꯔꯤꯛ ꯃꯌꯦꯛꯁꯨ ꯐꯖꯅ ꯄꯥꯕ ꯊꯣꯛꯄꯅꯤ꯫ ꯏꯔꯤꯕꯁꯤꯡ ꯑꯗꯨ ꯃꯥꯅ ꯀꯔꯤ ꯀꯔꯤꯅꯣ ꯍꯥꯏꯗꯨꯅ ꯑꯗꯨꯝ ꯄꯥꯕ ꯍꯧꯊꯔꯛꯏ꯫ ꯑꯍꯥꯟꯕꯗ ꯋꯥꯔꯤ ꯌꯥꯝꯅ ꯌꯥꯎꯔꯤ꯫ ꯋꯥꯔꯤꯁꯤꯡ ꯑꯗꯨ ꯃꯥꯅ ꯂꯦꯞꯄ ꯂꯩꯇꯅ ꯃꯊꯪ ꯃꯊꯪ ꯑꯗꯨꯝ ꯄꯥꯊꯔꯛꯂꯤ꯫ ꯃꯁꯤꯗꯒꯤ ꯃꯊꯪ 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 ꯑꯁꯨꯝ ꯄꯥꯔꯛꯄ ꯃꯇꯝ ꯑꯁꯤꯗ ꯇꯧꯒꯗꯕ ꯊꯕꯛ ꯈꯔꯁꯨ ꯂꯥꯏꯔꯤꯛꯀꯤ ꯋꯥꯔꯣꯜ ꯑꯁꯤꯗ ꯌꯥꯎꯔꯛꯏ꯫ ꯄꯤꯛꯂꯤꯕ ꯑꯉꯥꯡ ꯑꯁꯦ ꯂꯥꯏꯔꯤꯛ ꯑꯁꯤ ꯄꯥꯅ ꯄꯥꯅ, "ꯑꯦ, ꯑꯩꯈꯣꯏ ꯄꯥꯕꯨꯡꯒꯤ ꯊꯜꯂꯝꯕ ꯄꯣꯠꯅꯤꯅꯦ꯫ ꯀꯩꯅꯣ ꯃꯥꯅ ꯇꯧ ꯍꯥꯏꯁꯤꯕꯣ? ꯀꯦꯟꯗꯜ ꯑꯃ, ꯙꯨꯞ ꯑꯃ, ꯑꯗꯨꯒ ꯂꯥ ꯃꯆꯥ ꯑꯃ, ꯑꯗꯨꯒ ꯄꯣꯠꯁꯛꯁꯤꯡ ꯑꯁꯤꯅ ꯀꯔꯤ ꯀꯔꯤ?" ꯑꯁꯤꯗ ꯃꯥꯅ ꯄꯥꯔꯤꯕ ꯋꯥꯔꯣꯜꯁꯤꯡ ꯑꯁꯦ, ꯍꯥꯏꯔꯛ ꯍꯥꯏꯔꯛꯄ ꯄꯣꯠꯂꯝꯁꯤꯡ ꯑꯁꯦ ꯃꯍꯥꯛꯅ ꯅꯤꯡꯁꯤꯡ ꯅꯤꯡꯁꯤꯡ ꯏꯃꯨꯡꯂꯣꯝꯗ ꯆꯪꯉꯤ, ꯑꯗꯨꯒ ꯑꯗꯨꯝ ꯂꯧꯊꯣꯔꯛꯏ꯫ ꯃꯇꯝ ꯑꯁꯤꯗ ꯃꯕꯣꯛꯇꯤ ꯃꯥꯒꯤ ꯃꯅꯥꯛ ꯆꯪꯂꯛꯄ ꯅꯠꯇꯦ꯫ ꯄꯤꯛꯂꯤꯕ ꯑꯉꯥꯡ ꯑꯁꯦ ꯇꯧ ꯍꯥꯏꯔꯤꯕ ꯊꯕꯛꯁꯤꯡ ꯑꯁꯦ ꯃꯥꯁꯨ ꯇꯧꯅꯤꯡꯕ ꯈꯪꯅꯤꯡꯕꯗꯨꯅ ꯃꯔꯝ ꯑꯣꯏꯔꯒ ꯄꯣꯠꯁꯛꯁꯤꯡ ꯑꯗꯣ ꯃꯥꯅ ꯂꯧꯕ ꯆꯪꯕꯅꯤ꯫ ꯃꯥꯅ ꯄꯣꯠꯁꯛꯁꯤꯡ ꯑꯗꯣ ꯂꯧꯕ ꯆꯪꯕ ꯃꯇꯝ ꯑꯁꯤꯗ ꯅꯅꯥꯎ ꯃꯤꯠꯂꯪꯗꯤ ꯍꯔꯥꯎꯕꯅ ꯈꯝ ꯊꯦꯡꯉꯤ꯫ "ꯑꯦ, ꯆꯠꯂꯣ, ꯆꯠꯂꯣ, ꯑꯗꯨꯁꯨ ꯄꯔꯛꯑꯣ, ꯑꯗꯨꯁꯨ ꯄꯔꯛꯑꯣ" ꯍꯥꯏꯗꯨꯅ ꯃꯥꯅꯁꯨ ꯑꯗꯨꯝ ꯁꯣꯜꯂꯤ꯫ ꯄꯣꯠꯂꯝꯁꯤꯡ ꯑꯗꯣ ꯃꯥꯒꯤ ꯌꯨꯝꯗ ꯂꯩꯕ ꯄꯣꯠꯁꯛ ꯉꯥꯛꯇ ꯑꯣꯏꯕꯅꯤꯅ ꯅꯅꯥꯎ ꯁꯨꯃꯤꯂꯥꯅ ꯌꯥꯝ ꯂꯥꯏꯅ ꯄꯣꯠꯁꯛꯁꯤꯡ ꯑꯗꯨ ꯃꯥꯏ ꯀꯥ ꯑꯗꯨꯒꯤ ꯇꯦꯕꯜ ꯃꯊꯛꯇ ꯄꯨꯟꯅ ꯊꯝꯃꯤ꯫ ꯑꯗꯨꯒ ꯇꯧ ꯍꯥꯏꯕ ꯊꯕꯛꯁꯤꯡ ꯑꯗꯨ ꯃꯥꯅ ꯂꯣꯏꯅ ꯇꯧꯔꯕ ꯇꯨꯡꯗ ꯃꯩ ꯆꯨꯈꯠꯈ꯭ꯔꯦ, ꯀꯦꯟꯗꯜꯗꯨ ꯄꯨꯟꯅ ꯆꯝꯈ꯭ꯔꯦ꯫ ꯑꯗꯨꯒ ꯂꯥꯏꯔꯤꯛ ꯑꯗꯨꯒꯤ ꯑꯗꯨꯝ ꯄꯥꯔꯛꯄꯗ ꯃꯅꯤꯡ ꯏꯊꯪ ꯊꯪꯕꯗ ꯑꯍꯨꯝꯂꯛ ꯑꯍꯨꯝꯂꯛ ꯍꯜꯂꯒ ꯍꯥꯏꯒꯗꯕ ꯌꯥꯝꯅ ꯁꯥꯡꯕ ꯄꯔꯦꯡ ꯈꯔ ꯌꯥꯎꯔꯤ꯫ ꯃꯁꯤꯒꯤ ꯄꯔꯦꯡ ꯑꯁꯤꯁꯨ ꯑꯉꯥꯡ ꯑꯗꯨꯅ ꯄꯥꯔꯛꯏ꯫ ꯄꯥꯅ ꯄꯥꯅ ꯂꯥꯏꯔꯤꯛ ꯑꯗꯨꯗ ꯄꯨꯞ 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 ꯊꯥꯒꯗꯕꯅꯤ ꯍꯥꯏꯕꯁꯤꯁꯨ ꯌꯥꯎꯔꯤ꯫ ꯃꯁꯤꯡ 10ꯔꯛ 10ꯔꯛ ꯊꯥꯒꯗꯕꯅꯤ ꯍꯥꯏꯕꯁꯤ ꯆꯞ ꯆꯥꯅ ꯃꯥꯅ ꯊꯥꯔꯝꯃꯤ꯫ ꯑꯁꯨꯝꯅ ꯅꯅꯥꯎ ꯁꯨꯃꯤꯂꯥꯅ ꯊꯕꯛ ꯈꯨꯗꯤꯡꯃꯛꯁꯤꯡ ꯑꯁꯦ ꯂꯣꯏꯅ ꯄꯥꯡꯊꯣꯛꯂꯛꯄ, ꯂꯣꯏꯅ ꯇꯧꯔꯛꯄ ꯃꯇꯝ ꯑꯁꯤꯗꯅꯤ꯫ ꯇꯦꯕꯜ ꯃꯊꯛ ꯑꯗꯨꯗ ꯇꯧꯔꯤꯕ ꯊꯕꯛ ꯈꯨꯗꯤꯡꯃꯛꯁꯤꯡ ꯑꯗꯨꯕꯨ ꯌꯦꯡꯂꯝꯕ ꯅꯅꯥꯎ ꯃꯤꯠꯂꯪ ꯑꯁꯦ ꯉꯥꯏꯍꯥꯛꯇꯪꯒꯤ ꯃꯅꯨꯡ ꯑꯁꯤꯗ ꯃꯍꯥꯛꯁꯦ ꯃꯃꯤꯠ ꯎꯏꯁꯤꯟꯈ꯭ꯔꯦ꯫ ꯃꯍꯥꯛꯁꯦ ꯇꯨꯝꯕꯒꯤ ꯃꯑꯣꯡ ꯃꯇꯧ ꯑꯃꯗ ꯇꯦꯕꯜ ꯃꯊꯛ ꯑꯁꯤꯗ ꯂꯩꯈ꯭ꯔꯦ꯫ ꯂꯥꯏꯔꯤꯛ ꯑꯗꯣ ꯃꯈꯥ ꯇꯥꯅ ꯂꯦꯞꯇꯅ ꯄꯥꯔꯤ꯫ ꯄꯥꯅ ꯄꯥꯅ ꯑꯔꯣꯏꯕꯗ ꯋꯥꯍꯩ ꯈꯔ ꯍꯥꯏꯔꯤ꯫ ꯑꯔꯣꯏꯕꯗ "ꯂꯥꯛꯂꯣ, ꯂꯥꯛꯂꯣ, ꯊꯣꯔꯛꯂꯣ, ꯂꯥꯛꯂꯣ, ꯂꯥꯛꯂꯣ, ꯊꯣꯔꯛꯂꯣ" ꯍꯥꯏꯕ ꯋꯥꯍꯩ ꯈꯔꯁꯨ ꯄꯜꯂꯣ ꯍꯥꯏꯗꯨꯅ ꯌꯥꯎꯔꯤ꯫ ꯃꯁꯤꯃꯛꯁꯨ ꯑꯉꯥꯡ ꯑꯗꯨꯅ ꯄꯜꯂꯔꯤ꯫ ꯃꯁꯤꯒꯤ ꯁꯣꯟꯕ ꯃꯇꯝ ꯑꯁꯤꯗ "ꯃꯤꯠ ꯎꯏꯁꯤꯜꯂꯣ" ꯍꯥꯏꯗꯨꯅ ꯋꯥꯍꯩꯁꯨ ꯌꯥꯎꯔꯤ꯫ ꯅꯅꯥꯎ ꯁꯨꯃꯤꯂꯥꯁꯦ ꯃꯃꯤꯠ ꯎꯏꯁꯤꯜꯂꯤ꯫ ꯃꯃꯤꯠ ꯑꯗꯨ ꯎꯏꯁꯤꯜꯂꯒ ꯃꯥꯅ ꯁꯣꯜꯂꯤ, ꯃꯥꯅ ꯇꯧ ꯍꯥꯏꯕ ꯊꯕꯛꯁꯤꯡ ꯑꯗꯨ ꯂꯣꯏꯅ ꯋꯥꯠꯇꯅ ꯑꯉꯥꯡ ꯑꯗꯨꯅ ꯇꯧꯔꯝꯃꯤ꯫ ꯑꯁꯨꯝꯅ ꯅꯅꯥꯎ ꯁꯨꯃꯤꯂꯥꯅ ꯈꯨꯗꯤꯡꯃꯛꯁꯤꯡ ꯑꯁꯤ ꯁꯣꯜꯂꯕ ꯑꯃꯗꯤ ꯄꯥꯡꯊꯣꯛꯂꯕ ꯃꯇꯨꯡꯗꯒꯤꯗꯤ ꯃꯍꯥꯛꯁꯦ ꯃꯃꯤꯠ ꯄꯥꯡꯊꯣꯔꯛꯄꯅꯤ꯫ ꯃꯃꯤꯠ ꯄꯥꯡꯊꯣꯛꯂꯛꯄ ꯃꯇꯝꯗꯗꯤ ꯅꯅꯥꯎ ꯁꯨꯃꯤꯂꯥꯒꯤ ꯃꯤꯠꯇ ꯇꯦꯕꯜ ꯑꯁꯤꯒꯤ ꯃꯊꯛꯃꯛꯇꯗ ꯃꯔꯨ ꯏꯀꯣꯛ ꯀꯣꯛ ꯏꯇꯥꯡ ꯇꯥꯡ, ꯃꯃꯤꯠ ꯑꯁꯤꯅ ꯏꯔꯪ ꯂꯪ, ꯃꯈꯨꯠ ꯌꯥꯎꯗꯕ ꯁꯛꯇꯝ ꯑꯃꯈꯛꯅ ꯀꯨꯜꯂꯒ ꯇꯥꯔꯒ ꯂꯩꯔꯕꯁꯦ ꯅꯅꯥꯎ ꯁꯨꯃꯤꯂꯥꯅ ꯎꯔꯝꯃꯤ꯫ ꯃꯁꯤ ꯎꯕ ꯃꯇꯝꯗꯗꯤ ꯅꯅꯥꯎ ꯁꯨꯃꯤꯂꯥ ꯑꯁꯦ ꯈꯪꯄ꯭ꯔꯦꯛ ꯈꯪꯈꯤꯕ ꯑꯃꯗꯤ ꯀꯤꯈꯤꯕꯅ ꯂꯥꯏꯔꯤꯛ ꯑꯗꯨ ꯃꯈꯥꯗ ꯂꯪꯊꯔꯝꯃꯤ꯫ ꯑꯗꯨꯒ ꯌꯥꯝꯅ ꯀꯟꯅ "ꯏꯃꯥ, ꯏꯃꯥ"ꯁꯨ ꯂꯥꯎꯏ꯫ ꯑꯃꯨꯛꯁꯨ "ꯕꯨꯕꯣꯛ, ꯕꯨꯕꯣꯛ" ꯍꯥꯏꯗꯨꯅ ꯀꯟꯅ ꯀꯟꯅ ꯀꯧꯗꯨꯅ ꯀꯞꯇꯨꯅ ꯑꯉꯥꯡ ꯑꯁꯤ ꯆꯦꯟꯊꯣꯛꯈꯤꯔꯝꯃꯤ꯫ ꯉꯥꯏꯍꯥꯛꯇꯪ ꯃꯇꯨꯝ ꯇꯥꯁꯤꯜꯂꯝꯕ ꯅꯅꯥꯎ ꯃꯤꯠꯂꯪꯒꯤ ꯁꯛꯇꯝ ꯑꯁꯤ ꯃꯃꯤꯠ ꯄꯥꯛ ꯄꯥꯡꯊꯣꯔꯛꯏ꯫ ꯄꯥꯡꯊꯣꯔꯛꯄ ꯃꯇꯝ ꯑꯁꯤꯗ ꯑꯉꯥꯡ ꯑꯗꯨꯅ ꯀꯞꯂꯒ ꯆꯦꯟꯈꯤꯕ ꯂꯥꯎꯈꯤꯕꯗꯣ ꯃꯥꯁꯨ ꯇꯥꯔꯦ꯫ ꯃꯁꯤꯗꯒꯤ ꯃꯥꯅ "ꯅꯅꯥꯎ ꯁꯨꯃꯤꯂꯥ, ꯑꯩꯅꯦ, ꯑꯩꯅꯦ, ꯑꯩꯅꯦ" ꯍꯥꯏꯗꯨꯅ ꯃꯥꯅ ꯂꯥꯎꯈꯤ꯫ ꯑꯗꯨꯕꯨ ꯑꯉꯥꯡ ꯑꯗꯨꯒꯤ ꯃꯤꯠꯇꯗꯤ ꯃꯥꯅ ꯎꯔꯤꯕ ꯃꯑꯣꯡ ꯃꯇꯧ ꯁꯛꯇꯝ ꯑꯗꯨꯗꯤ ꯌꯥꯝꯅ ꯀꯤꯈꯤꯕ ꯁꯛꯇꯝ ꯑꯣꯏꯕꯅꯤꯅ ꯃꯄꯥꯟꯂꯣꯝ ꯆꯦꯟꯊꯣꯔꯛꯏ꯫ ꯃꯕꯣꯛꯇꯨꯅ ꯑꯉꯥꯡ ꯑꯗꯨꯅ ꯑꯗꯨꯝꯅ ꯆꯦꯟꯊꯣꯔꯛꯄꯗꯨ ꯎꯕꯗ "ꯀꯩꯗꯧꯔꯦ, ꯀꯩꯗꯧꯔꯦ?" ꯍꯥꯏꯗꯨꯅ ꯍꯪꯉꯤ꯫ ꯑꯉꯥꯡ ꯑꯗꯨꯅ ꯀꯤꯅ ꯀꯤꯅ, "ꯑꯩꯒꯤ ꯀꯥꯗ, ꯑꯩꯒꯤ ꯀꯥꯗ ꯍꯧꯗꯣꯡꯂ ꯁꯥꯔ ꯈꯪꯗꯕ ꯑꯃ ꯂꯩꯍꯧꯔꯦ꯫ ꯃꯔꯨꯁꯨ ꯀꯣꯛꯑꯦ, ꯃꯁꯥ ꯁꯤꯠ ꯅꯥꯜꯂꯦ꯫ ꯀꯩꯅꯣ ꯈꯪꯗꯦ ꯕꯨꯕꯣꯛ, ꯁꯥ ꯑꯃ ꯂꯩꯍꯧꯔꯦ, ꯑꯩ ꯀꯥꯗ ꯁꯥ ꯑꯃ ꯂꯩꯍꯧꯔꯦ" ꯍꯥꯏꯗꯨꯅ ꯅꯅꯥꯎ ꯁꯨꯃꯤꯂꯥꯅ ꯀꯤꯅ ꯀꯤꯅ ꯃꯥꯅ ꯀꯞꯇꯨꯅ ꯃꯕꯣꯛꯀ ꯇꯝꯃꯤ꯫ ꯃꯕꯣꯛꯁꯨ ꯄꯥꯎ ꯑꯗꯨ ꯍꯥꯏꯔꯛꯄ ꯃꯇꯝꯗ ꯌꯥꯝꯅ ꯀꯤꯈ꯭ꯔꯦ꯫ "ꯑꯦ, ꯀꯔꯤꯅꯣ? ꯏꯃꯨꯡꯗꯕꯨ ꯁꯥ ꯍꯥꯏꯕ? ꯏꯃꯨꯡꯗꯕꯨ ꯁꯥ ꯍꯥꯏꯕ? ꯂꯥꯎ, ꯂꯥꯎ, ꯏꯕꯥꯅꯤ ꯌꯦꯡꯁꯤ, ꯏꯕꯥꯅꯤ ꯌꯦꯡꯁꯤ" ꯍꯥꯏꯗꯨꯅ ꯃꯁꯨ ꯑꯗꯨ ꯃꯥꯅ ꯊꯦꯝꯖꯤꯜꯂꯤ꯫ ꯑꯉꯥꯡꯗꯨꯗꯤ ꯀꯤꯈꯤꯕꯅ ꯀꯩꯅꯣꯝꯃ ꯇꯧꯔꯕꯅꯤ꯫ ꯇꯦꯕꯜ ꯃꯊꯛ ꯑꯗꯨꯗ ꯑꯃꯨꯛ ꯍꯟꯅ ꯇꯥꯏꯕꯪꯗ ꯐꯥꯎꯔꯛꯂꯕ ꯃꯍꯩ ꯈꯨꯗꯤꯡꯃꯛ ꯌꯥꯎꯔꯕ ꯅꯅꯥꯎ ꯃꯤꯠꯂꯪ ꯑꯁꯤ, "ꯑꯁ, ꯀꯤꯈ꯭ꯔ ꯃꯥꯜꯂꯤꯅꯦ꯫ ꯑꯩꯅ ꯐꯣꯡꯂꯛꯄꯁꯤꯗ ꯑꯩꯒꯤ ꯁꯛꯇꯝ, ꯑꯩꯒꯤ ꯑꯔꯪꯕ ꯃꯑꯣꯡ ꯃꯇꯧ ꯑꯁꯤ ꯎꯕꯗ ꯀꯤꯈ꯭ꯔꯦꯅꯦ꯫ ꯑꯁ, ꯀꯃꯥꯏ ꯇꯧꯅꯤ? ꯀꯃꯥꯏ ꯇꯧꯅꯤ? ꯄꯣꯠꯆꯩꯁꯨ ꯄꯨꯟꯅ ꯆꯥꯏꯔꯤꯅꯦ꯫ ꯀꯃꯥꯏ ꯇꯧꯅꯤ, ꯀꯃꯥꯏ ꯇꯧꯅꯤ?" ꯍꯥꯏꯗꯨꯅ ꯅꯅꯥꯎ ꯃꯤꯠꯂꯪ ꯑꯁꯤ ꯌꯥꯝꯅ ꯃꯊꯥ ꯁꯥꯈꯤ꯫ ꯃꯕꯣꯛ ꯑꯗꯨꯒ ꯅꯅꯥꯎ ꯁꯨꯃꯤꯂꯥꯒꯁꯨ "ꯂꯥꯎ, ꯂꯥꯎ, ꯌꯦꯡꯁꯤ ꯂꯥꯎ" ꯍꯥꯏꯗꯨꯅ ꯇꯞꯅ ꯇꯞꯅ ꯆꯠꯂꯛꯄ ꯃꯇꯥꯡꯅꯤ꯫ ꯀꯔꯤ ꯊꯣꯛꯀꯗꯧꯔꯤ? ꯊꯦꯡꯅꯒꯗꯧꯔꯤꯕ꯭ꯔꯥ? ꯃꯈꯥ ꯇꯥꯕꯗ ꯀꯔꯤ ꯀꯔꯤ ꯂꯥꯛꯀꯗꯧꯔꯤ? ꯅꯨꯡꯉꯥꯏꯕꯁꯨ ꯌꯥꯝ ꯂꯥꯛꯑꯒꯅꯤ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫